ꯑꯍꯥꯟꯕꯃꯛꯇꯗ ꯀ꯭ꯔꯥꯏꯝ ꯑꯞꯗꯦꯠ 132ꯁꯨꯕ ꯇꯥꯡꯀꯛ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡ ꯄꯨꯝꯅꯃꯛ ꯖꯦꯝꯁ ꯁꯒꯨꯖꯝꯅ ꯇꯔꯥꯝꯅ ꯑꯣꯛꯆꯔꯤ꯫ ꯈꯨꯠꯁꯦꯝ ꯔꯦꯗꯤꯑꯣ ꯑꯦꯞꯇ ꯇꯥꯕꯤꯔꯤꯕ, CTPL cable network, ꯂꯣꯏꯅꯅ ꯌꯨꯇ꯭ꯌꯨꯕ ꯗꯥꯏꯃꯟ TV, Facebook diamond TVꯗ ꯃꯤꯠꯌꯦꯡ ꯇꯥꯕꯤꯔꯤꯕꯁꯤꯡꯕꯨꯁꯨ ꯍꯟꯅ ꯍꯟꯅ ꯏꯀꯥꯏ ꯈꯨꯝꯅꯖꯔꯤ ꯑꯃꯗꯤ ꯇꯔꯥꯝꯅ ꯑꯣꯛꯆꯔꯤ꯫ ꯉꯁꯤꯒꯤ ꯀꯦꯁ ꯑꯁꯤ ꯇꯤꯛꯇꯣꯀꯔ ꯐꯦꯃꯤꯂꯤ ꯑꯃꯈꯛꯀꯤ ꯀꯣꯄꯜ, ꯌꯥꯝꯅ ꯅꯨꯡꯉꯥꯏꯅ ꯂꯩꯕ ꯀꯣꯄꯜ ꯑꯃꯈꯛꯀꯤ ꯑꯁꯦꯡꯕ ꯋꯥꯔꯤꯅꯤ꯫ ꯊꯣꯛꯈꯤꯕ ꯃꯐꯝ ꯑꯃꯦꯔꯤꯀꯥ꯫ ꯍꯟꯗꯛꯀꯤ ꯁꯤꯖꯟ 2ꯒꯤ ꯑꯁꯤꯒꯨꯝꯂꯕ ꯀ꯭ꯔꯥꯏꯝ ꯑꯞꯗꯦꯠꯀꯤ ꯁꯤꯖꯟ ꯑꯁꯤꯗ ꯑꯩꯈꯣꯏꯅ ꯑꯌꯥꯝꯕ ꯄꯨꯖꯔꯛꯂꯤꯕꯁꯤ ꯏꯟꯗꯤꯌꯥꯒꯤ ꯃꯄꯥꯟꯗ ꯊꯣꯛꯄ ꯊꯧꯗꯣꯛ ꯋꯥꯊꯣꯛꯅ ꯁꯤꯖꯟ 2ꯁꯤꯗ ꯑꯌꯥꯝꯕ ꯄꯨꯖꯔꯛꯂꯤ꯫ ꯑꯂꯤ ꯑꯕꯨꯂꯥꯕꯟ ꯇꯤꯛꯇꯣꯀꯔ ꯑꯃꯅꯤ꯫ ꯃꯍꯥꯛꯀꯤ ꯂꯣꯏꯅꯕꯤ ꯑꯅꯥ ꯃꯥꯔꯤ꯫ ꯃꯈꯣꯏ ꯑꯅꯤꯒꯤ ꯌꯥꯝꯅ ꯐꯖꯔꯕ ꯋꯥꯔꯤ ꯑꯃꯈꯛꯅꯤ꯫ ꯋꯥꯔꯤꯁꯤ ꯇꯥꯔꯒ ꯊꯃꯣꯏꯗꯤ ꯁꯣꯏꯗꯅ ꯁꯣꯛꯄꯁꯨ ꯌꯥꯏ꯫ ꯑꯗꯨꯕꯨ ꯀꯥ ꯍꯦꯟꯅ ꯀꯤꯅꯤꯡꯉꯥꯏ ꯂꯩꯇꯦ꯫ ꯑꯀꯤ ꯑꯀꯤꯕ ꯋꯥꯔꯤꯁꯤꯡ ꯂꯤꯔꯛꯄꯗ ꯃꯥꯡꯖꯧꯅꯅ ꯍꯥꯟꯅ ꯑꯩꯈꯣꯏꯅ ꯍꯥꯏꯗꯣꯛꯆꯩ꯫ ꯃꯅꯤꯄꯨꯔꯒꯤ ꯃꯐꯝ ꯑꯁꯤꯗꯁꯨ ꯌꯨꯇ꯭ꯌꯨꯕꯔꯁꯤꯡ ꯑꯅꯧ ꯑꯅꯧꯕ ꯀꯣꯄꯜ ꯂꯣꯏꯅꯅ ꯇꯧꯕ ꯌꯥꯝꯅ ꯅꯨꯡꯁꯤꯔꯕ ꯐꯦꯃꯤꯂꯤꯒꯤ ꯑꯗꯨꯒꯨꯝꯂꯕ ꯌꯨꯇ꯭ꯌꯨꯕꯔ ꯀꯌꯥꯁꯨ ꯂꯩ꯫ ꯃꯈꯣꯏꯒꯤ ꯚꯤꯗꯤꯑꯣꯁꯤꯡꯗ ꯅꯣꯡꯃꯗ ꯃꯤ 50,000, 60,000, ꯂꯥꯈ 1, ꯂꯥꯈ 2 ꯍꯦꯟꯅ ꯌꯦꯡꯕ, ꯑꯗꯨꯒ ꯃꯈꯣꯏꯅ ꯇꯧꯖꯔꯤꯕ ꯃꯑꯣꯡ ꯃꯇꯧꯗ ꯅꯨꯡꯁꯤꯕꯤꯕ ꯑꯃꯗꯤ ꯏꯟꯈꯠꯂꯛꯂꯤꯕ ꯅꯍꯥ ꯀꯌꯥꯅ ꯌꯥꯝꯅ ꯄꯥꯝꯅ ꯃꯅꯤꯄꯨꯔꯗꯁꯨ ꯑꯗꯨꯒꯨꯝꯕ ꯌꯨꯇ꯭ꯌꯨꯕꯔ ꯀꯌꯥ ꯂꯩ꯫ ꯑꯁꯨꯝꯅ USAꯒꯤ ꯇꯤꯛꯇꯣꯀꯔ ꯐꯦꯃꯤꯂꯤ ꯌꯥꯝꯅ ꯄꯔꯐꯦꯛ ꯑꯣꯏꯕ ꯑꯃꯈꯛꯀꯤ ꯋꯥꯔꯤ꯫ ꯊꯧꯗꯣꯛ ꯏꯪ 2021ꯗ ꯊꯣꯛꯈꯤꯕ ꯑꯁꯦꯡꯕ ꯊꯧꯗꯣꯛ꯫ ꯃꯃꯥꯡꯗꯁꯨ ꯑꯩꯅ ꯍꯥꯏꯖꯈ꯭ꯔꯦ, ꯑꯣꯟꯂꯥꯏꯟꯗ ꯅꯠꯇ꯭ꯔꯒ ꯑꯩꯈꯣꯏꯒꯤ ꯇꯣꯉꯥꯟ ꯇꯣꯉꯥꯟꯕ ꯌꯨꯇ꯭ꯌꯨꯕꯔꯁꯤꯡ, ꯇꯤꯛꯇꯣꯀꯔꯁꯤꯡ, ꯃꯈꯣꯏ ꯃꯈꯣꯏꯒꯤ ꯄꯨꯟꯁꯤ ꯎꯠꯊꯣꯔꯛꯂꯤꯕꯁꯦ ꯑꯗꯨꯛꯀꯤ ꯃꯇꯤꯛ ꯐꯖꯩ꯫ ꯑꯁꯦꯡꯕ ꯄꯨꯟꯁꯤꯗꯁꯨ ꯃꯈꯣꯏ ꯑꯗꯨꯝꯅ ꯂꯩꯕ꯭ꯔꯥ, ꯑꯗꯨꯝꯅ ꯂꯩꯇꯕ꯭ꯔꯥ? ꯂꯩꯕꯁꯨ ꯌꯥꯎꯔꯝꯒꯅꯤ, ꯃꯦꯕꯤ ꯂꯩꯇꯕꯁꯨ ꯌꯥꯎꯔꯝꯒꯅꯤ꯫ ꯂꯩꯇ꯭ꯔꯕꯗꯤ ꯀꯝꯗꯧꯅ ꯂꯩꯇ꯭ꯔꯤꯕꯖꯥꯠꯅꯣ? ꯀꯔꯤꯒꯨꯝꯕ ꯐꯦꯃꯤꯂꯤ ꯑꯃꯗ ꯄꯨꯟꯅ ꯐꯥꯎꯃꯤꯟꯅꯔꯛꯄ, ꯃꯤꯅ ꯃꯁꯛ ꯈꯪꯃꯤꯟꯅꯔꯛꯄ ꯀꯣꯄꯜ ꯑꯃ ꯑꯣꯏꯇꯥꯔꯒꯗꯤ, ꯃꯈꯣꯏꯒꯤ ꯄꯨꯟꯁꯤꯗ ꯀꯔꯤ ꯀꯔꯤ ꯊꯣꯛꯂꯝꯕ ꯌꯥꯕꯒꯦ ꯑꯃꯗꯤ ꯊꯣꯛꯂꯛꯄ ꯌꯥꯕꯒꯦ ꯍꯥꯏꯕ ꯋꯥꯐꯝ ꯑꯗꯨꯅꯤ꯫ ꯇꯣꯉꯥꯟ ꯇꯣꯉꯥꯟꯕ ꯉꯁꯤꯗꯒꯤ ꯃꯇꯝ ꯌꯥꯝꯅ ꯀꯨꯏꯔꯕꯒꯤ ꯇꯨꯡꯗ ꯁꯤꯡꯒꯔ ꯑꯅꯤ, ꯏꯃꯨꯡ ꯑꯃꯗ ꯂꯩꯕ ꯅꯨꯄꯥ ꯑꯃꯗꯤ ꯅꯨꯄꯤ, ꯃꯈꯣꯏ ꯑꯅꯤꯃꯛ ꯐꯥꯎꯔꯛꯄꯗ ꯑꯅꯤꯗꯨ ꯃꯅꯨꯡꯗ ꯑꯃꯅ ꯍꯦꯟꯈꯤꯕꯗ ꯃꯇꯩ ꯃꯅꯥꯎ ꯑꯅꯤ ꯗꯥꯏꯚꯣꯔꯁ ꯇꯧꯕꯒꯤ ꯋꯥꯔꯤ ꯐꯥꯎꯕꯗ ꯂꯩꯈ꯭ꯔꯦ꯫ ꯑꯁꯨꯝꯅ ꯉꯁꯤꯒꯤ ꯋꯥꯔꯤ ꯑꯁꯤ ꯑꯃꯦꯔꯤꯀꯥꯒꯤ ꯁꯥꯟ ꯗꯤꯌꯦꯒꯣ ꯃꯁꯤꯒꯤ ꯃꯐꯝ ꯑꯗꯨꯗ ꯊꯣꯛꯄ ꯀꯝꯄꯅꯤ 700 ꯍꯦꯟꯅ ꯂꯩꯕ ꯍꯣꯇꯦꯜ ꯃꯁꯤꯡ ꯂꯥꯛꯉꯝꯗꯅ ꯐꯖ ꯐꯖꯔꯕ ꯂꯩꯔꯕ, ꯑꯗꯨꯒ ꯕꯤꯜꯗꯤꯡꯁꯤꯡꯅ ꯑꯇꯤꯌꯥ ꯄꯛꯅ, ꯑꯇꯤꯌꯥ ꯈꯦꯠꯅ ꯂꯩꯕ ꯃꯥꯟꯕ ꯑꯗꯨꯒꯨꯝꯂꯕ ꯐꯖꯔꯕ ꯃꯐꯝ ꯑꯃꯗ ꯊꯣꯛꯈꯤꯕꯅꯤ꯫ ꯋꯥꯔꯤꯁꯤꯒꯤ ꯍꯥꯟꯅ ꯋꯥꯍꯧꯗꯣꯛ ꯍꯦꯟꯅ ꯅꯨꯡꯉꯥꯏꯅꯅꯕꯒꯤꯗꯃꯛ ꯑꯅꯥ ꯃꯥꯔꯤ ꯀꯅꯥꯅꯣ, ꯑꯂꯤ ꯑꯕꯨꯂꯥꯕꯟ ꯀꯅꯥꯅꯣ? ꯃꯈꯣꯏ ꯑꯅꯤꯒꯤ ꯅꯨꯡꯁꯤꯔꯕ ꯃꯆꯥ ꯆꯍꯤ 5ꯔꯣꯝꯒꯤ ꯃꯆꯥꯅꯨꯄꯤ ꯑꯃꯁꯨ ꯂꯩꯔꯝꯃꯤ꯫ ꯄꯔꯐꯦꯛ ꯀꯄꯜ ꯑꯃꯅꯤ꯫ ꯐꯖꯔꯕ ꯃꯁꯛ ꯃꯇꯧ ꯌꯦꯡꯕꯗ ꯐꯖꯔꯕ ꯃꯥꯒꯤ ꯂꯣꯏꯅꯕꯤ꯫ ꯑꯩ ꯍꯣꯔꯦꯟ ꯁ꯭ꯀ꯭ꯔꯤꯟꯗ ꯑꯗꯨꯃꯛ ꯋꯥꯔꯤ ꯂꯤꯔꯤꯉꯩꯗ ꯑꯗꯨꯝ ꯎꯍꯟꯖꯔꯛꯀꯦ꯫ ꯃꯇꯩ ꯃꯅꯥꯎ ꯀꯄꯜ ꯑꯁꯤꯒꯤ ꯅꯨꯡꯁꯤꯔꯕ ꯃꯈꯣꯏꯒꯤ ꯐꯣꯇꯣꯁꯤꯡ ꯎꯠꯆꯔꯛꯀꯦ꯫ ꯃꯁꯤꯁꯨ ꯃꯤꯌꯥꯝꯗ ꯍꯦꯟꯅ ꯋꯥꯔꯤꯁꯤ ꯇꯥꯕ ꯅꯨꯡꯉꯥꯏꯅꯅꯕ꯫ ꯑꯁꯦꯡꯕ ꯊꯧꯗꯣꯛ ꯑꯁꯤꯒꯤ ꯋꯥꯐꯝꯗꯤ ꯃꯁꯤꯅꯤ꯫ ꯑꯟꯅꯥ ꯍꯥꯏꯔꯤꯕ ꯅꯨꯄꯤ ꯑꯁꯤ ꯖꯄꯥꯟꯒꯤ ꯃꯐꯝ ꯑꯃꯗ ꯃꯈꯣꯏꯒꯤ ꯃꯃꯥ ꯃꯄꯥꯁꯤ ꯃꯐꯝ ꯑꯗꯨꯗ ꯂꯩꯔꯝꯃꯤ꯫ ꯇꯁꯦꯡꯕꯗꯤ ꯃꯈꯣꯏꯒꯤ ꯍꯧꯔꯛꯐꯝꯗꯤ ꯖꯄꯥꯟꯗꯤ ꯅꯠꯇꯦ, ꯃꯈꯣꯏ ꯐꯤꯂꯤꯄꯤꯟꯁ ꯑꯁꯤꯗꯒꯤ ꯄꯦꯔꯦꯟꯠꯁꯤꯡꯅꯤ꯫ ꯑꯗꯨꯒ ꯃꯐꯝ ꯑꯗꯨꯗ ꯃꯈꯣꯏ ꯃꯥꯒꯤ ꯐꯥꯗꯔꯁꯤ ꯊꯕꯛ ꯇꯧꯕꯅ ꯃꯔꯝ ꯑꯣꯏꯔꯒ ꯇꯉꯥꯏ ꯐꯗꯅ ꯃꯍꯥꯛ ꯃꯐꯝ ꯑꯗꯨꯗ ꯃꯤꯂꯤꯇꯔꯤꯒꯤ ꯁ꯭ꯀꯨꯜꯗ ꯂꯥꯏꯔꯤꯛ ꯇꯝꯗꯕ ꯌꯥꯗꯦ, ꯂꯥꯏꯔꯤꯛ ꯇꯝꯃꯛꯈꯤ꯫ ꯃꯁꯤꯒꯤ ꯃꯇꯨꯡꯗ ꯃꯍꯥꯛꯀꯤ ꯄꯨꯟꯁꯤ ꯃꯔꯦꯜ, ꯖꯄꯥꯟꯒꯤ ꯃꯤꯂꯤꯇꯔꯤ ꯁ꯭ꯀꯨꯜ ꯑꯃꯗ ꯂꯦꯜꯂꯛꯄ ꯄꯨꯟꯁꯤ ꯃꯔꯦꯜ ꯑꯗꯨꯒ ꯃꯍꯥꯛꯅ ꯃꯌꯨꯝ ꯄꯥꯜꯂꯛꯄꯗ ꯑꯃꯦꯔꯤꯀꯥꯒꯤ ꯁꯥꯟ ꯗꯤꯌꯦꯒꯣ ꯃꯁꯤꯗ ꯃꯌꯨꯝ ꯄꯥꯜꯂꯛꯄꯒꯤ ꯑꯅꯤ ꯑꯁꯤ ꯈꯦꯠꯅꯕꯗꯤ ꯂꯩꯔꯝꯃꯤ꯫ ꯕꯠ ꯑꯃꯔꯣꯝꯗ ꯑꯂꯤ ꯇꯦꯛꯅꯤꯀꯦꯜ ꯌꯨꯅꯤꯚꯔꯁꯤꯇꯤ ꯃꯐꯝ ꯑꯃꯗ ꯃꯥꯁꯨ ꯗꯤꯒ꯭ꯔꯤ ꯂꯧꯔꯛꯂꯕ ꯃꯇꯨꯡꯗ ꯃꯍꯥꯛꯀꯤ ꯃꯃꯥꯟꯅꯕ ꯕꯦꯁ ꯐ꯭ꯔꯦꯟ ꯅꯨꯄꯤ ꯑꯃꯈꯛ ꯂꯩꯔꯝꯃꯤ, ꯀꯦꯁꯤ ꯀꯧꯕ ꯅꯨꯄꯤ ꯑꯃꯈꯛ꯫ ꯀꯦꯁꯤꯅ ꯅꯣꯡꯃꯗ ꯑꯅꯥꯒꯤ ꯃꯁꯛ ꯇꯥꯛꯂꯝꯃꯤ꯫ "ꯑꯂꯤ, ꯑꯩꯒꯤ ꯏꯃꯥꯟꯅꯕꯤ ꯑꯅꯥ ꯀꯧꯕ ꯑꯃ ꯂꯩ, ꯃꯥꯁꯤ ꯁꯨꯃꯥꯏ ꯁꯨꯃꯥꯏ ꯇꯧꯕꯅꯤ, ꯃꯁꯛ ꯃꯇꯧ ꯐꯖꯩ, ꯁꯨꯃꯥꯏ ꯇꯧꯏ ꯈꯣꯠꯂꯤ꯫ ꯅꯨꯄꯤꯁꯤꯒꯤ ꯃꯥꯁꯤ ꯃꯃꯥꯏ ꯈꯛꯇꯪ ꯐꯖꯕ ꯅꯠꯇꯅ ꯊꯃꯣꯏꯗꯒꯤꯁꯨ ꯐꯖꯕ ꯅꯨꯄꯤꯅꯤ꯫ ꯌꯥꯝꯅ ꯁꯥꯎꯒꯟꯗꯕ, ꯏꯪ ꯇꯞꯄ, ꯅꯣꯛꯈꯤ ꯅꯣꯛꯈꯤ ꯇꯧꯔꯒ ꯃꯤꯕꯨ ꯌꯥꯝꯅ ꯋꯥꯔꯝ welcome, ꯌꯥꯝꯅ ꯃꯤꯀꯧ ꯃꯤꯔꯝ ꯐꯖꯕ, ꯁꯥꯎꯒꯟꯗꯕ, ꯃꯕꯨꯛ ꯃꯔꯥ ꯌꯥꯝꯅ ꯇꯞꯄ, ꯃꯁꯛ ꯐꯖꯕ ꯑꯁꯤ ꯈꯛꯇ ꯅꯠꯇꯅ ꯃꯥꯗꯤ ꯃꯅꯨꯡꯗꯒꯤ, ꯊꯃꯣꯏꯗꯒꯤ ꯍꯧꯔꯒ ꯐꯖꯕ ꯅꯨꯄꯤ ꯑꯃꯈꯛ ꯂꯩꯌꯦꯅ ꯃꯁꯛ ꯇꯥꯛꯂꯝꯃꯤ꯫ ꯃꯇꯝ ꯑꯗꯨꯗ ꯃꯍꯥꯛꯁꯨ ꯈꯔ ꯑꯗꯨꯝ ꯌꯥꯔꯝꯃꯤ, ꯃꯃꯥꯟꯅꯕꯤꯗꯨꯅ ꯍꯧꯗꯣꯔꯛꯄ ꯋꯥꯐꯝꯗꯨ꯫ "ꯀꯅꯥ ꯑꯃꯠꯇ ꯈꯠꯅꯒꯟꯗꯦ, ꯅꯣꯛ ꯅꯣꯛꯇꯅ ꯂꯩꯕ ꯅꯨꯄꯤꯅꯤ" ꯍꯥꯏꯗꯅ꯫ ꯃꯇꯝ ꯑꯗꯨꯗ ꯑꯂꯤꯁꯨ ꯃꯍꯥꯛꯁꯨ USAꯗꯒꯤ ꯃꯥꯁꯤ ꯁꯣꯜꯖꯔ ꯑꯣꯏꯅ ꯃꯇꯦꯛ ꯈꯔ ꯃꯥꯁꯤ ꯊꯕꯛ ꯁꯣꯜꯖꯔ ꯑꯣꯏꯅ ꯍꯥꯏꯕꯗꯤ US ꯑꯥꯔꯃꯤꯗ ꯃꯍꯥꯛꯁꯤ ꯌꯥꯎꯈꯤ꯫ ꯃꯗꯨꯒꯤ ꯃꯇꯨꯡꯗ ꯃꯍꯥꯛꯀꯤ ꯊꯕꯛ ꯑꯁꯦ ꯀꯗꯥꯏꯋꯥꯏꯗ ꯇꯥꯔꯛꯈꯤ? ꯖꯄꯥꯟꯒꯤ ꯃꯤꯂꯤꯇꯔꯤꯒꯤ ꯃꯐꯝ ꯑꯃꯗ ꯇꯥꯔꯛꯈꯤ꯫ ꯑꯁꯨꯝꯅ ꯃꯐꯝ ꯑꯗꯨꯗ ꯇꯦꯛꯅꯤꯀꯦꯜꯒꯤ ꯃꯣꯏ ꯃꯤꯂꯤꯇꯔꯤꯒꯤ ꯊꯕꯛ ꯑꯣꯏ ꯀꯔꯤ ꯑꯣꯏ ꯇꯧꯔꯒ ꯖꯄꯥꯟꯗ USAꯒꯤ ꯂꯩꯕ ꯃꯇꯦꯛ ꯈꯔꯁꯤꯗ ꯃꯐꯝ ꯑꯗꯨꯗ ꯑꯅꯥꯒꯤ ꯐꯥꯗꯔ ꯃꯍꯥꯛꯁꯨ USꯀꯤ ꯃꯤꯂꯤꯇꯔꯤ, ꯑꯗꯨꯒꯤ ꯖꯄꯥꯟꯒꯤ ꯃꯤꯂꯤꯇꯔꯤ ꯑꯗꯨꯒꯤ ꯕꯦꯁ ꯀꯦꯝꯞꯇꯨꯗ ꯑꯅꯥꯒꯤ ꯐꯥꯗꯔꯁꯤ ꯃꯥꯁꯨ ꯃꯤꯂꯤꯇꯔꯤ ꯑꯣꯏꯕꯅꯤ ꯊꯦꯡꯅꯔꯛꯈꯤ꯫ ꯑꯁꯨꯝꯅ ꯊꯦꯡꯅꯔꯛꯄꯗ ꯑꯅꯥꯒꯤ ꯐꯥꯗꯔꯗꯨꯒ ꯑꯃꯨꯛ ꯍꯟꯅ ꯑꯂꯤꯒ ꯊꯦꯡꯅꯕꯗꯨꯗ ꯃꯈꯣꯏ ꯈꯪꯅꯔꯦ꯫ ꯈꯪꯅꯔꯤꯉꯩꯗꯨꯗ ꯃꯔꯛꯇ ꯑꯃꯨꯛ ꯀꯦꯁꯤ ꯍꯥꯏꯔꯤꯕ ꯃꯃꯥꯟꯅꯕꯤ ꯅꯨꯄꯤ ꯑꯁꯤꯅ ꯉꯁꯥꯏꯒꯤ ꯑꯅꯥꯒꯤ ꯃꯔꯝꯗ ꯋꯥꯔꯤ ꯁꯥꯔꯕꯅꯤꯅ, ꯃꯈꯣꯏ ꯈꯪꯅꯍꯜꯂꯕꯅꯤꯅ, ꯇꯁꯦꯡꯅ ꯃꯈꯣꯏ ꯑꯅꯤꯁꯦ ꯎꯕꯃꯛꯇꯗ ꯂꯚ ꯑꯦꯠ ꯐꯥꯔꯁ ꯁꯥꯏꯠ, ꯊꯃꯣꯏ ꯃꯁꯛ ꯈꯪꯗ꯭ꯔꯤꯉꯩꯗ ꯅꯨꯡꯁꯤꯅꯕꯅ ꯍꯥꯟꯈꯤ꯫ ꯑꯅꯥ, ꯑꯍꯥꯟꯕꯗ ꯑꯩꯅ ꯍꯥꯏꯖꯈ꯭ꯔꯦ, ꯌꯥꯝꯅ ꯃꯣꯃꯣꯟ ꯃꯣꯃꯣꯟ ꯅꯣꯛꯀꯟꯕꯤ, ꯑꯗꯨꯒ ꯃꯕꯨꯛ ꯃꯔꯥ ꯇꯞꯄꯤ, ꯑꯗꯨꯒꯨꯝꯕ ꯅꯨꯄꯤ ꯑꯃꯅꯤ꯫ ꯑꯁꯨꯝꯅ ꯃꯍꯥꯛꯅ ꯈꯪꯍꯧꯗꯅ ꯑꯂꯤ ꯑꯕꯨꯂꯥꯕꯟꯒꯤ ꯊꯃꯣꯏ ꯃꯁꯛ ꯈꯪꯗ꯭ꯔꯤꯉꯩꯗ ꯅꯨꯡꯁꯤ ꯊꯣꯛꯈꯤꯔꯝꯃꯤ꯫ ꯃꯁꯛ ꯃꯇꯧ ꯐꯖꯔꯕꯤ, ꯑꯗꯨꯒ ꯏꯪ ꯇꯞꯂꯕꯤ, ꯋꯥꯉꯥꯡ ꯁꯉꯥꯡꯗ ꯃꯤ ꯃꯕꯨꯛ ꯃꯔꯥ ꯇꯞꯄ ꯍꯥꯏꯕꯗꯨꯗꯤ ꯑꯂꯤ ꯑꯕꯨꯂꯥꯕꯟꯅꯁꯨ ꯌꯥꯝꯅ ꯄꯥꯝꯖꯔꯝꯃꯤ꯫ ꯈꯪꯍꯧꯗꯦ, ꯃꯈꯣꯏ ꯑꯅꯤꯁꯦ ꯑꯗꯨꯛꯀꯤ ꯃꯇꯤꯛ ꯅꯨꯡꯁꯤꯅꯕ ꯑꯣꯏꯈꯤ꯫ ꯃꯔꯛ ꯑꯁꯤꯗ ꯀꯦꯁꯤ ꯍꯥꯏꯔꯤꯕ ꯃꯃꯥꯟꯅꯕꯤ ꯑꯁꯦ ꯑꯂꯤꯅ ꯃꯤꯔꯥꯏꯕ ꯍꯧꯔꯛꯈꯤ꯫ ꯍꯥꯏꯕꯗꯤ ꯀꯣꯜ ꯇꯧꯖꯔꯨꯕꯗ ꯏꯆꯝ ꯆꯝꯅ ꯃꯈꯣꯏ ꯑꯅꯤ ꯂꯩꯔꯤꯉꯩꯗ ꯀꯣꯜ ꯇꯧꯔꯛꯄꯗ, "ꯀꯔꯤꯒꯤꯅꯣ ꯅꯪꯅ ꯀꯣꯜ ꯇꯧꯔꯛꯏꯗꯤ?" "ꯑꯅꯥꯗꯣ ꯑꯩꯒꯤ ꯏꯃꯥꯟꯅꯕꯤꯅꯤꯅꯦ, ꯑꯩꯒ ꯃꯥꯒ ꯋꯥꯔꯤ ꯁꯥꯟꯅꯕꯗ ꯅꯪꯅ ꯀꯔꯤꯒꯤ ꯊꯤꯡꯉꯤꯅꯣ?" ꯍꯥꯏꯈꯤ꯫ ꯃꯇꯝ ꯑꯗꯨꯗ ꯅꯪꯒꯤ ꯅꯊꯧ ꯂꯩꯇ꯭ꯔꯦ, ꯃꯥꯗꯤ ꯑꯩꯒꯤ ꯅꯨꯡꯁꯤꯕꯤꯅꯤ, ꯑꯩꯒꯤ ꯂꯣꯏꯅꯕꯤ ꯑꯣꯏꯒꯗꯧꯔꯕꯅꯤ꯫ ꯅꯪꯅ ꯃꯔꯛꯇ ꯀꯣꯜ ꯇꯧꯔꯛꯇꯨꯅ ꯑꯩꯉꯣꯟꯗ ꯏꯟꯇꯔꯐꯦꯌꯔ ꯇꯧꯕ ꯑꯩ ꯄꯥꯝꯗꯦ ꯍꯥꯏꯔꯝꯃꯤ꯫ ꯃꯇꯝ ꯑꯗꯨꯗ ꯀꯦꯁꯤꯅ ꯈꯤꯇꯪ ꯃꯥꯅ ꯅꯨꯡꯉꯥꯏꯈꯤꯗꯦ꯫ ꯑꯗꯨꯒ ꯃꯥꯅ ꯑꯅꯥꯗꯁꯨ ꯍꯥꯏꯔꯝꯃꯤ, "ꯅꯪꯒ ꯈꯪꯅꯔꯤꯕ ꯑꯂꯤꯁꯦ ꯑꯩꯅ ꯍꯥꯏꯕꯗꯩ ꯈꯪꯅꯍꯟꯕꯅꯤ, ꯕꯠ ꯑꯗꯨꯕꯨ ꯅꯪ ꯈꯤꯇꯪ ꯆꯦꯛꯁꯤꯜꯂꯣ꯫ ꯌꯥꯝꯅ ꯊꯨꯅ ꯅꯈꯣꯏ ꯑꯅꯤꯅ ꯅꯨꯡꯁꯤꯅꯈꯤꯕꯁꯤꯗ ꯑꯂꯤꯅ ꯑꯩꯕꯨ ꯑꯁꯨꯝꯅ ꯇꯧꯏ, ꯃꯥꯒꯤ ꯅꯦꯆꯔꯁꯤ ꯃꯁꯤ ꯌꯥꯝꯅ ꯂꯣꯡ ꯂꯥꯁꯇꯤꯡ ꯑꯣꯏꯅ ꯆꯠꯀꯗꯕ ꯃꯥꯟꯗꯦ" ꯍꯥꯏꯔꯝꯃꯤ꯫ ꯑꯗꯨꯕꯨ ꯅꯨꯡꯁꯤꯕꯅꯤꯅ ꯑꯅꯥꯅꯁꯨ ꯃꯍꯥꯛꯀꯤ ꯋꯥꯐꯝ ꯑꯗꯨ ꯊꯧꯑꯣꯏꯔꯝꯗꯦ꯫ ꯑꯃꯗꯤ ꯃꯈꯣꯏ ꯑꯅꯤ ꯂꯨꯍꯣꯡꯈꯤ꯫ USAꯗ ꯁꯤꯐ ꯇꯧꯈꯤ꯫ ꯃꯁꯤꯒꯤ ꯃꯇꯨꯡꯗ ꯆꯍꯤ 1, ꯃꯈꯣꯏ ꯑꯅꯤ ꯅꯨꯡꯁꯤꯅꯕꯁꯤ ꯆꯍꯤ 1 ꯐꯥꯎꯕ ꯐꯥꯈꯤꯗꯦ꯫ ꯌꯥꯝꯅ ꯌꯥꯡꯅ ꯅꯨꯡꯁꯤꯅꯔꯒ ꯌꯥꯝꯅ ꯌꯥꯡꯅ ꯂꯨꯍꯣꯡꯈꯤ꯫ ꯃꯗꯨꯒꯤ ꯃꯇꯨꯡꯗ, ꯂꯨꯍꯣꯡꯂꯕ ꯃꯇꯨꯡ ꯆꯍꯤ 1 ꯐꯥꯔꯒ ꯑꯃꯥꯔꯥ ꯀꯧꯕꯤ ꯅꯨꯄꯤ ꯃꯆꯥ ꯑꯃ ꯐꯪꯖꯈꯤ꯫ ꯃꯈꯣꯏꯒꯤ ꯕ꯭ꯌꯨꯇꯤꯐꯨꯜ ꯂꯥꯏꯐ, ꯌꯥꯝꯅ ꯐꯖꯔꯕ ꯄꯔꯐꯦꯛ ꯀꯄꯜ ꯑꯃꯒꯤ ꯄꯨꯟꯁꯤ ꯃꯔꯦꯜ ꯂꯦꯜꯂꯛꯈꯤ꯫ ꯋꯥꯠꯇ ꯄꯥꯗ꯭ꯔꯕ, ꯃꯁꯛ ꯃꯇꯧ ꯐꯖꯔꯕ, ꯑꯗꯨꯒ ꯁ꯭ꯀ꯭ꯔꯤꯟꯗꯁꯨ ꯑꯩꯅ ꯃꯆꯥ ꯃꯆꯥꯗꯨ ꯎꯍꯟꯖꯔꯛꯀꯦ꯫ ꯃꯁꯛ ꯃꯇꯧ ꯐꯖꯔꯕ ꯁꯤꯒꯨꯝꯂꯕ ꯐꯦꯃꯤꯂꯤꯁꯤꯒꯤ ꯃꯈꯣꯏꯒꯤ ꯐꯣꯇꯣꯁꯤꯡ ꯑꯁꯦ꯫ ꯑꯁꯨꯝꯅ ꯃꯈꯣꯏꯁꯤ, ꯐꯦꯃꯤꯂꯤ ꯑꯁꯤ ꯌꯥꯝꯅ ꯅꯨꯡꯉꯥꯏꯅ ꯂꯩꯔꯛꯂꯕ ꯃꯇꯝ ꯑꯗꯨꯗ ꯀꯝꯗꯧꯔꯦ? ꯌꯨꯇ꯭ꯌꯨꯕ, ꯏꯟꯁꯇꯥꯒ꯭ꯔꯥꯝ, ꯑꯗꯨꯒ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄ꯭ꯂꯦꯠꯐꯣꯝꯁꯤꯡ ꯑꯁꯤ, ꯃꯁꯤꯗꯩꯗ ꯃꯈꯣꯏ ꯀꯟꯇꯦꯟꯠ ꯀ꯭ꯔꯤꯌꯦꯠ ꯇꯧꯕ ꯍꯧꯔꯦ꯫ ꯀꯟꯇꯦꯟꯠ ꯀ꯭ꯔꯤꯌꯦꯠ ꯇꯧꯕꯗꯤ ꯉꯁꯥꯏꯒꯤ ꯃꯇꯩ ꯃꯅꯥꯎ ꯑꯅꯤꯗꯨ ꯃꯁꯛ ꯃꯇꯧ ꯐꯖꯕ, ꯑꯗꯨ ꯃꯈꯣꯏꯅ ꯇꯧꯊꯣꯔꯛꯄꯗꯨꯗ, ꯀꯔꯤ ꯍꯥꯏꯅꯤ, ꯄꯛꯆꯕ, ꯑꯗꯨꯅ ꯃꯤꯅꯁꯨ ꯃꯈꯣꯏꯒꯤ ꯐꯣꯂꯣꯋꯔꯁꯤꯡ ꯑꯁꯤ ꯑꯗꯨꯝ ꯃꯊꯪ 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 ꯁꯨꯝ ꯌꯥꯝꯈꯠꯂꯛꯈꯤꯕ꯫ ꯑꯁꯨꯝꯅ ꯆꯍꯤ 14 ꯐꯥꯎꯕꯒꯤ ꯃꯃꯥꯡ, ꯑꯂꯤꯒꯤ ꯆꯍꯤ 14 ꯐꯥꯎꯕꯒꯤ ꯃꯃꯥꯡ ꯍꯥꯏꯇꯥꯔꯦ, ꯁ꯭ꯋꯥꯏꯁꯤ ꯃꯥꯁꯤ ꯁꯤꯡꯒꯔ ꯑꯃ ꯑꯣꯏꯔꯝꯃꯤ꯫ ꯑꯂꯤꯁꯦ ꯏꯁꯩ ꯁꯛꯄ ꯑꯃ ꯑꯣꯏꯔꯝꯃꯤ꯫ ꯑꯗꯨꯒ ꯃꯥꯁꯤ ꯌꯥꯝꯅꯁꯨ ꯇꯦꯂꯦꯟꯠ ꯂꯩꯕ ꯃꯤ ꯑꯃꯁꯨ ꯑꯣꯏꯔꯝꯃꯤ꯫ ꯃꯥꯅ ꯑꯥꯔꯃꯤ ꯆꯪꯗ꯭ꯔꯤꯉꯩ ꯋꯥꯔꯤꯅꯤ, ꯃꯁꯤꯅ ꯃꯇꯦꯛ ꯑꯃꯇꯪ ꯅꯤꯡꯁꯤꯡꯖꯔꯛꯄꯗ꯫ ꯃꯁꯤꯒꯤ ꯃꯇꯨꯡꯗ ꯃꯍꯥꯛꯁꯤ ꯑꯅꯥꯒ ꯅꯨꯡꯁꯤꯅꯗ꯭ꯔꯤꯉꯩꯗ ꯏꯁꯩ ꯈꯔ ꯈꯔ ꯁꯛꯄ, ꯑꯗꯨꯒ ꯃꯁꯥꯒꯤ ꯇꯦꯂꯦꯟꯠ ꯂꯩꯕ ꯃꯤ ꯑꯃꯗꯤ ꯑꯣꯏꯔꯝꯃꯦꯕ꯫ ꯑꯁꯨꯝꯅ ꯃꯇꯩ ꯃꯅꯥꯎ ꯑꯅꯤꯁꯤ ꯂꯨꯍꯣꯡꯂ ꯃꯇꯨꯡꯗꯗꯤ ꯃꯈꯣꯏ ꯑꯅꯤꯅ ꯌꯨꯇ꯭ꯌꯨꯕꯇ ꯃꯈꯣꯏꯒꯤ ꯀ꯭ꯔꯤꯌꯦꯠ ꯇꯧꯔꯛꯄ ꯑꯥꯏꯇꯦꯝꯁꯤꯡ, ꯀꯟꯇꯦꯟꯠ ꯀ꯭ꯔꯤꯌꯦꯠ ꯇꯧꯔꯛꯄꯗꯗꯤ ꯃꯇꯩ ꯃꯅꯥꯎ ꯑꯅꯤꯁꯤ ꯄꯛꯆꯕ ꯍꯥꯏꯖꯕ ꯇꯥꯔꯦ꯫ ꯑꯃꯅ ꯏꯁꯩ ꯁꯛꯀꯠꯂꯛꯄ, ꯑꯗꯒꯤ ꯑꯃꯅ ꯃꯁꯛ ꯃꯇꯧ ꯐꯖꯕ, ꯃꯤꯀꯧ ꯃꯤꯔꯝ ꯐꯖꯈꯠꯂꯛꯄ, ꯃꯁꯤꯅ ꯃꯔꯝ ꯑꯣꯏꯔꯀꯥꯟꯗ ꯃꯈꯣꯏꯒꯤ ꯀꯟꯇꯦꯟꯠꯁꯤꯡ ꯑꯁꯤ ꯃꯤꯅ ꯌꯥꯝꯅ ꯇꯨꯡꯗ ꯐꯣꯂꯣꯋꯔꯁꯤꯡ ꯑꯁꯤ ꯃꯁꯤꯡ ꯌꯥꯝꯅ ꯌꯥꯝꯕ ꯑꯃ ꯑꯣꯏꯈꯠꯂꯛꯈꯤ꯫ ꯑꯁꯨꯝꯅ ꯃꯔꯤ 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 ꯃꯈꯣꯏꯒꯤ happy life, perfect couple life ꯑꯁꯤꯗ ꯃꯈꯣꯏꯒꯤ ꯚꯤꯗꯤꯑꯣ ꯀꯟꯇꯦꯟꯠꯁꯤꯡ ꯑꯁꯤ ꯃꯔꯤ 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 ꯁꯦꯝꯒꯠꯂꯛꯄꯗ ꯃꯈꯣꯏꯒꯤ ꯅꯨꯡꯁꯤꯔꯕ ꯐꯦꯟꯁꯤꯡ ꯑꯗꯨꯒ ꯐꯣꯂꯣꯋꯔꯁꯤꯡ ꯑꯁꯤ 1 ꯃꯤꯂꯤꯌꯟ ꯍꯦꯟꯅ ꯌꯧꯁꯤꯜꯂꯛꯈꯤꯕ꯫ ꯑꯉꯛꯄ ꯐꯪꯅ ꯃꯔꯤ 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 ꯆꯪꯁꯤꯜꯂꯛꯈꯤꯕꯗꯒꯤ ꯃꯈꯣꯏꯒꯤ ꯉꯥꯎꯖꯕ ꯃꯈꯣꯏꯒꯤ ꯐꯦꯟꯁꯤꯡ ꯃꯁꯤꯡ ꯑꯗꯨꯛꯀꯤ ꯃꯑꯣꯡ ꯍꯦꯟꯒꯠꯂꯛꯈꯤ꯫ ꯃꯁꯤꯒꯤ ꯃꯇꯨꯡꯗꯒꯤ ꯃꯤꯅ ꯃꯁꯛ ꯈꯪꯕ ꯀꯣꯄꯜ ꯑꯃ ꯑꯣꯏꯈꯠꯂꯛꯏ꯫ ꯑꯗꯨꯕꯨ ꯂꯨꯔꯤꯕ ꯋꯥꯐꯝ ꯑꯃꯈꯛꯇꯤ, ꯑꯂꯤ ꯑꯃꯗꯤ ꯑꯅꯥ ꯃꯈꯣꯏ ꯑꯅꯤꯁꯤ ꯑꯃꯅ ꯅꯨꯄꯥ, ꯑꯃꯅ ꯅꯨꯄꯤ, ꯑꯗꯨꯕꯨ ꯈꯔ ꯍꯦꯟꯅ ꯄꯥꯝꯕꯁꯤ ꯃꯤꯌꯥꯝꯅ, ꯐꯣꯂꯣꯋꯔꯁꯤꯡꯅ ꯀꯣꯃꯦꯟ ꯄꯤꯔꯛꯄꯗ ꯑꯣꯏꯔꯁꯨ ꯑꯅꯥꯗ ꯍꯦꯟꯅ ꯈꯔ ꯄꯤꯔꯝꯃꯤ꯫ ꯃꯁꯤꯗꯤ ꯃꯁꯥꯅ ꯇꯥꯕꯅꯤ꯫ ꯅꯨꯄꯤ ꯍꯥꯏꯁꯤ ꯐꯖꯕꯒꯤ ꯍꯧꯔꯛꯐꯝꯅꯤ꯫ ꯅꯨꯄꯤꯒꯤ ꯐꯖꯕ, ꯑꯗꯨꯒ ꯅꯨꯄꯥ ꯃꯇꯩ ꯃꯅꯥꯎ ꯑꯅꯤ ꯑꯗꯨ ꯁꯩꯊꯥꯕꯗ ꯌꯦꯡꯂꯤꯕ ꯃꯌꯥꯝꯗꯨꯅ, ꯐꯣꯂꯣꯋꯔꯁꯤꯡꯗꯨꯅ ꯅꯨꯄꯤꯗ ꯈꯔ ꯍꯦꯟꯅ ꯀꯣꯃꯦꯟ ꯄꯤꯕ ꯍꯧꯔꯛꯈꯤ꯫ ꯑꯃꯔꯣꯝꯗ ꯑꯂꯤꯅ ꯃꯇꯥꯡ ꯑꯁ꯭ꯋꯥꯏꯗ ꯖꯤꯌꯦꯂꯁ, ꯃꯥꯁꯤ ꯈꯔ ꯈꯔ ꯀꯜꯂꯛꯄ, ꯈꯔ ꯈꯔ ꯍꯧꯔꯛꯂꯝꯃꯤ꯫ ꯑꯗꯨꯕꯨ ꯃꯥ ꯌꯥꯝ ꯁꯦꯔꯤꯌꯁ ꯑꯣꯏꯔꯝꯗꯦ꯫ ꯃꯈꯣꯏ ꯑꯅꯤꯁꯤ ꯄꯥꯔꯇꯤꯗ ꯃꯤꯅ ꯌꯥꯝꯅ ꯀꯧꯕ ꯍꯧꯔꯛꯑꯦ꯫ ꯍꯥꯏꯕꯗꯤ ꯑꯩꯈꯣꯏꯒꯤ ꯇꯣꯉꯥꯟ ꯇꯣꯉꯥꯟꯕ ꯄꯥꯔꯇꯤꯁꯤꯡꯗ ꯃꯇꯩ ꯃꯅꯥꯎ ꯑꯅꯤꯁꯤ ꯌꯥꯎꯍꯟꯁꯤ, ꯃꯈꯣꯏ ꯑꯅꯤꯁꯤ ꯌꯥꯎꯔꯗꯤ ꯃꯤꯅ ꯄꯥꯝꯕꯅꯤꯅ, ꯁꯦꯂꯦꯕ꯭ꯔꯤꯇꯤ ꯑꯣꯏꯔꯕꯅꯤ, ꯃꯣꯏꯁꯦ ꯇꯤꯛꯇꯣꯀꯔ ꯑꯃ ꯑꯣꯏꯔꯕꯅꯤꯅ, ꯑꯗꯨꯒ ꯁꯣꯁꯦꯜ ꯃꯦꯗꯤꯌꯥ ꯄ꯭ꯂꯦꯠꯐꯣꯝꯗ ꯃꯤꯅ ꯃꯁꯛ ꯈꯪꯅꯔꯕꯅꯤꯅ, ꯑꯗꯨ ꯃꯈꯣꯏ ꯑꯅꯤꯁꯤ ꯈꯔ ꯌꯥꯎꯍꯟꯁꯦꯅ ꯈꯔ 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 ꯁꯣꯁꯦꯜ ꯃꯦꯗꯤꯌꯥꯗ ꯃꯃꯤꯡ ꯆꯠꯂꯛꯄꯗꯒꯤ ꯐꯪꯁꯟ ꯑꯇꯩ ꯑꯇꯩ ꯄꯥꯔꯇꯤꯁꯤꯡꯗ ꯌꯥꯎꯍꯜꯂꯛꯈꯤ꯫ ꯄꯥꯔꯇꯤꯁꯤꯗ ꯃꯤꯌꯥꯝ ꯄꯨꯝꯅꯃꯛꯁꯤ ꯑꯅꯥꯒ ꯑꯂꯤꯒ ꯂꯥꯛꯄ ꯃꯇꯝꯗ ꯌꯥꯝꯅ ꯍꯔꯥꯎꯔꯝꯃꯤ꯫ ꯃꯁꯛ ꯈꯪꯕ ꯃꯤ, "ꯑꯦ, ꯁꯤꯗꯤ ꯑꯗꯨꯅꯤꯅ, ꯑꯗꯨꯅꯤ, ꯁꯣꯁꯦꯜ ꯃꯦꯗꯤꯌꯥꯗ ꯑꯗꯨ ꯑꯗꯨ ꯇꯧꯕ"ꯅ ꯃꯌꯥꯝꯅ ꯈꯪꯅꯕꯅꯤꯅ꯫ ꯃꯁꯤꯒꯤ ꯃꯇꯨꯡꯗ ꯑꯂꯤꯒ ꯅꯨꯄꯤꯁꯤꯒ ꯑꯅꯥꯒ ꯃꯈꯣꯏ ꯑꯅꯤꯁꯦ, ꯑꯅꯥꯗꯅ ꯈꯔ ꯍꯦꯟꯅ ꯃꯌꯥꯝꯁꯤꯅ welcome ꯇꯧꯕꯒꯨꯝꯕ ꯈꯔ ꯇꯧꯕ꯫ ꯉꯁꯥꯏꯒꯤ ꯑꯩꯅꯁꯨ ꯍꯥꯏꯖꯈ꯭ꯔꯦ, ꯃꯁꯛ ꯃꯇꯧ ꯈꯔ ꯐꯖꯩ, ꯑꯗꯨꯒ ꯃꯥꯒꯤ ꯅꯣꯛꯈꯤ ꯅꯣꯛꯈꯤ ꯇꯧꯔꯒ ꯃꯤꯕꯨ ꯌꯥꯝꯅ welcome ꯇꯧꯕ, ꯑꯗꯨꯒ ꯃꯥꯒꯤ ꯐꯖꯔꯕ ꯃꯑꯣꯡ ꯃꯇꯧ, ꯁꯤꯗꯩꯗ ꯍꯦꯟꯅ ꯃꯥꯕꯨ ꯑꯦꯇ꯭ꯔꯦꯛꯁꯟ, ꯑꯦꯇ꯭ꯔꯦꯛꯇꯤꯚ ꯑꯣꯏꯕ ꯍꯥꯏꯒꯗ꯭ꯔꯥ, ꯃꯌꯥꯝ ꯄꯨꯝꯅꯃꯛꯁꯤꯅ ꯃꯉꯣꯟꯗ ꯈꯔ ꯍꯦꯟꯅ ꯏꯟꯇꯔꯦꯁ ꯂꯧꯕꯖꯥꯠꯅꯤ꯫ ꯃꯗꯨꯒꯤ ꯃꯇꯨꯡꯗ ꯐꯦꯟꯁꯤꯡꯅ ꯑꯗꯨꯝ ꯍꯥꯏꯌꯦ, ꯃꯣꯏ ꯄꯥꯔꯇꯤ ꯇꯧꯔꯤꯉꯩꯗ, "ꯈꯔ ꯆꯦꯛꯁꯤꯜꯂꯣ, ꯅꯪ ꯅꯨꯄꯤꯁꯤ ꯈꯔ ꯆꯦꯛꯁꯤꯜꯂꯣ" ꯀꯥꯏꯅ ꯃꯉꯣꯟꯗꯒ ꯍꯥꯏꯔꯝꯃꯤ꯫ ꯃꯥ ꯌꯥꯝꯅ ꯂꯨꯝꯅ ꯂꯧꯗꯦ ꯃꯇꯝ ꯑꯗꯨꯗ꯫ ꯑꯗꯨꯕꯨ ꯃꯁꯥꯁꯦ ꯃꯥ ꯈꯔ ꯈꯔꯗꯤ ꯅꯨꯡꯉꯥꯏꯇꯕꯗꯤ ꯈꯔ ꯈꯔ ꯍꯧꯔꯛꯑꯦꯕ꯫ ꯑꯗꯨ ꯃꯇꯨꯡꯗꯒꯤ ꯄꯥꯔꯇꯤ ꯆꯠꯄ, ꯑꯃꯨꯛ ꯍꯜꯂꯛꯄ, ꯍꯦꯛ ꯅꯣꯡꯉꯥꯜꯂꯛꯄꯒ ꯃꯈꯣꯏꯅ ꯑꯌꯨꯛ ꯉꯟꯇꯥꯗꯒꯤ ꯀꯣꯟꯇꯦꯟꯠ ꯁꯦꯝꯕ, ꯃꯇꯩ ꯃꯅꯥꯎ ꯑꯅꯤꯒꯤ, ꯑꯃꯅ ꯁꯦ ꯀꯤꯆꯟꯗ ꯆꯥꯛ ꯊꯣꯡꯉꯤꯉꯩꯗ, ꯑꯗ ꯑꯃꯅ ꯍꯦꯜꯞ ꯇꯧꯁꯤꯜꯂꯛꯄ ꯈꯣꯠꯄ, ꯑꯗꯨꯒ ꯃꯣꯏ ꯑꯅꯤꯒꯤ ꯃꯑꯣꯡ ꯃꯇꯧꯁꯦ, ꯀꯣꯟꯇꯦꯟꯠꯁꯦ, "ꯑꯩ ꯍꯣꯔꯦꯟ ꯁꯨꯃꯥꯏꯅ ꯍꯥꯏꯔꯛꯀꯦ, ꯅꯪ ꯁꯨꯃꯥꯏꯅ ꯈꯨꯝꯃꯣ, ꯑꯗꯩ ꯁꯨꯃꯥꯏꯅ ꯇꯧꯁꯤꯀꯣ, ꯁꯨꯃꯥꯏꯅ ꯇꯧꯁꯦꯅ" ꯚꯤꯗꯤꯑꯣ ꯅꯝꯃꯒ ꯊꯥꯒꯠꯂꯛꯄꯅꯤꯅ, ꯁꯣꯁꯦꯜ ꯃꯦꯗꯤꯌꯥꯗ ꯇꯧꯔꯤꯗꯨꯗꯤ ꯂꯥꯏꯚꯇ ꯃꯤꯌꯥꯝ ꯄꯨꯝꯅꯃꯛꯅ, ꯑꯁꯦꯡꯕꯁꯤꯡ, ꯃꯈꯣꯏꯅ ꯌꯦꯡꯉꯤꯕꯁꯤꯡꯅ ꯈꯜꯂꯤꯕ ꯋꯥꯈꯜꯁꯦ ꯀꯩꯅꯣ ꯍꯥꯏꯀꯥꯟꯗ, ꯑꯁꯦꯡꯕ ꯇꯧꯔꯤꯅꯦꯅ ꯈꯟꯕ꯫ ꯁꯣꯝꯗꯅ ꯀꯣꯟꯇꯦꯟꯠꯇꯨ ꯑꯃ ꯁꯦꯝꯃꯤꯅꯤ, ꯀ꯭ꯔꯤꯌꯦꯠ ꯇꯧꯔꯤꯅꯤ꯫ ꯁꯦꯝꯃꯤꯕ ꯀꯣꯟꯇꯦꯟꯠ ꯑꯁꯦ ꯃꯁꯤ ꯃꯤꯌꯥꯝꯅ ꯄꯥꯝꯅꯕꯒꯤꯗꯃꯛꯇ ꯑꯃꯔꯣꯝꯗꯗꯤ ꯗ꯭ꯔꯃꯥ ꯇꯧꯔꯤꯅꯤ ꯍꯥꯏꯇꯥꯔꯦ, ꯂꯤꯂꯥ ꯑꯃ ꯁꯥꯟꯅꯔꯤꯅꯦꯕ꯫ ꯑꯗ ꯃꯌꯥꯝꯅ ꯈꯜꯂꯤꯅ, "ꯑꯁ, ꯃꯣꯏ ꯃꯇꯩ ꯃꯅꯥꯎ ꯑꯅꯤꯁꯤ ꯌꯥꯝ ꯅꯨꯡꯁꯤꯅꯩ, ꯑꯗꯨꯒ ꯃꯣꯏꯁꯦ ꯑꯋꯥꯠ ꯑꯄꯥ ꯂꯩꯇꯅ ꯑꯁ, ꯃꯈꯣꯏꯁꯤ ꯁꯨꯃꯥꯏꯅ ꯀꯦꯟꯅꯗꯅ ꯈꯣꯠꯇꯅ ꯇꯧꯏ ꯃꯌꯥꯝꯗꯨ ꯌꯦꯡꯕꯗ ꯌꯥꯝ ꯅꯨꯡꯉꯥꯏꯕ ꯍꯥꯏꯇꯥꯔꯦ꯫ ꯁꯣꯝꯗꯗꯤ ꯀꯣꯟꯇꯦꯟꯗꯨ ꯀ꯭ꯔꯤꯌꯦꯠ ꯇꯧꯔꯛꯏꯅꯤ, ꯁꯦꯝꯃꯛꯏꯅꯤ ꯍꯥꯏꯇꯥꯔꯦ꯫ ꯑꯁꯨꯝꯅ ꯃꯈꯣꯏ ꯑꯅꯤꯒꯤ ꯃꯈꯜ ꯃꯈꯜ ꯃꯈꯜꯁꯤ ꯀꯣꯟꯇꯦꯟꯁꯤꯡꯁꯤ ꯁꯦꯝꯃꯛꯄꯗ, ꯊꯥꯒꯠꯂꯛꯄꯗ ꯃꯤꯌꯥꯝꯅꯁꯨ ꯂꯥꯏꯛ ꯇꯧꯕ ꯍꯦꯜꯂꯦ, ꯀꯣꯃꯦꯟ ꯄꯤꯕ ꯍꯦꯜꯂꯦ, ꯃꯈꯣꯏ ꯑꯅꯤꯁꯨ ꯃꯁꯛ ꯈꯪꯕꯁꯨ ꯍꯦꯜꯂꯦ꯫ ꯄꯥꯔꯇꯤꯗ ꯃꯈꯣꯏ ꯑꯅꯤꯁꯤ ꯀꯧꯕꯁꯨ ꯌꯥꯝꯅ ꯍꯦꯜꯂꯛꯂꯝꯃꯤ꯫ ꯃꯁꯤꯗꯒꯤ ꯑꯂꯤꯅ ꯋꯥꯈꯜ ꯑꯃ ꯂꯥꯛꯑꯦ, ꯃꯥꯒꯤ ꯅꯨꯄꯤꯁꯤꯗ ꯇꯁꯦꯡꯅ ꯍꯥꯏꯔꯀꯥꯟꯗ ꯐꯖꯅ ꯃꯥ ꯀꯜꯂꯛꯄ ꯍꯧꯔꯦ꯫ ꯑꯅꯥꯗ ꯃꯥꯒꯤ ꯅꯨꯄꯤ ꯁꯦꯟꯅꯧꯒ ꯍꯥꯏꯔꯛꯄꯁꯤ, ꯃꯥꯁꯤ ꯊꯋꯥꯏꯁꯦ ꯌꯥꯝ ꯅꯨꯡꯉꯥꯏꯇ꯭ꯔꯦꯕ꯫ ꯃꯃꯩꯊꯪꯗꯗꯤ ꯃꯥ ꯀꯔꯤ ꯇꯧꯔꯒꯦꯕꯨ, ꯅꯣꯡꯃꯩ ꯃꯆꯥ ꯑꯃ, USAꯗꯗꯤ ꯃꯌꯥꯝꯅ ꯈꯪꯕꯤꯔꯦꯀꯣ, ꯅꯣꯡꯃꯩꯁꯤ ꯑꯗꯨꯝ ꯍꯩ ꯆꯝꯄ꯭ꯔꯥ ꯂꯩꯗꯧꯅ ꯂꯩ ꯌꯥꯕꯅꯤ, ꯀꯩꯁꯨ ꯄ꯭ꯔꯣꯕ꯭ꯂꯦꯝ ꯂꯩꯕ ꯅꯠꯇꯦ꯫ ꯑꯩꯈꯣꯏ ꯁꯤꯗꯅ ꯂꯥꯏꯁꯦꯟꯁ ꯑꯗꯨ ꯑꯗꯥ ꯍꯥꯏꯕ ꯑꯃ, ꯂꯥꯏꯁꯦꯟꯁ ꯌꯥꯎꯗꯅ ꯄꯥꯏꯔꯨꯔꯒꯗꯤ NSA ꯇꯥꯗꯣꯏꯅꯤ, ꯃꯌꯥꯝ ꯍꯦꯟꯅ ꯈꯪꯕꯤꯔꯦ꯫ ꯅꯣꯡꯃꯩ ꯃꯆꯥ ꯑꯃ ꯄꯥꯏꯔꯦ꯫ ꯑꯗꯣ ꯃꯥꯁꯤ ꯀꯩꯗꯧꯔꯒꯦꯕꯨ, ꯄꯥꯔꯇꯤ ꯆꯠꯄꯁꯤꯗ ꯅꯣꯡꯃꯩꯁꯤ ꯃꯤꯉꯣꯟꯗꯒ ꯁꯣꯒ ꯍꯥꯏꯐꯦꯠ ꯇꯧꯈꯠꯂꯛꯑꯦꯕ ꯃꯥꯅ, ꯅꯣꯡꯃꯩꯁꯦ꯫ ꯑꯗ ꯃꯌꯥꯝꯅ "ꯀꯔꯤꯅꯣ ꯃꯥꯅ ꯅꯣꯡꯃꯩ ꯄꯥꯏꯁꯤ ꯀꯩꯒꯤꯅꯣ?" ꯀꯥꯏꯅ꯫ ꯃꯇꯝ ꯑꯗꯨꯗ ꯃꯥꯒꯤ ꯅꯨꯄꯤꯗ ꯇꯝꯃꯦ, "ꯅꯪꯒꯤ ꯅꯨꯄꯥꯁꯦ ꯅꯣꯡꯃꯩ ꯄꯥꯏꯔꯦ, ꯈꯔ ꯆꯦꯛꯁꯤꯜꯂꯨꯅ" ꯍꯥꯏ꯫ "ꯑꯦ, ꯅꯠꯇꯦꯗ, ꯁꯨꯝ ꯁꯦꯐꯇꯤ ꯑꯣꯏꯕꯒꯤ ꯄꯥꯏꯕꯅꯤꯗ, ꯑꯇꯩꯒꯤ ꯀꯩꯁꯨ ꯅꯠꯇꯦ꯫" ꯃꯥꯏ ꯅꯨꯄꯤꯁꯦ ꯌꯥꯝꯅ ꯄꯣꯖꯤꯇꯤꯚ ꯍꯥꯏꯇꯥꯔꯦ, ꯅꯦꯒꯦꯇꯤꯚ ꯊꯤꯡꯀꯤꯡ ꯂꯩꯇꯕ꯫ "ꯑꯦꯁ, ꯀꯩꯁꯨ ꯂꯩꯇꯦꯗ, ꯁꯨꯝ ꯆꯦꯛꯁꯤꯟꯕꯒꯤ ꯁꯨꯝ ꯄꯥꯏꯕꯅꯤꯗ" ꯑꯅ ꯍꯥꯏꯈꯤ꯫ ꯃꯁꯤꯗꯒꯤ ꯇꯁꯦꯡꯅ ꯍꯥꯏꯔꯀꯥꯟꯗ, ꯃꯥꯒꯤ ꯃꯑꯣꯡ ꯃꯇꯧꯁꯦ ꯈꯔ ꯍꯣꯡꯉꯛꯄꯗꯒꯤ ꯃꯤꯌꯥꯝꯁꯤꯡꯅ ꯀꯣꯃꯦꯟ ꯈꯔꯒ ꯄꯤꯕꯗ ꯈꯣꯠꯄꯗ, ꯑꯂꯤ ꯑꯕꯨ ꯂꯥꯕꯟꯁꯦ ꯀꯣꯃꯦꯟ ꯄꯤꯕꯗ, "ꯑꯁ, ꯃꯁꯤ ꯁꯥꯔꯁꯤ ꯈꯔ ꯀꯣꯛ ꯆꯥꯛꯄ ꯃꯥꯜꯂꯦ, ꯈꯔ ꯀꯣꯛ ꯆꯥꯛꯄ ꯍꯧꯔ ꯃꯥꯜꯂꯦ" ꯀꯥꯏꯅ ꯍꯥꯏꯕꯅꯆꯤꯡꯕ ꯈꯔ ꯍꯥꯏꯕ ꯍꯧꯔꯛꯑꯦꯕ꯫ ꯇꯁꯦꯡꯅ ꯍꯥꯏꯔꯀꯥꯟꯗ ꯁꯣꯁꯦꯜ ꯂꯥꯏꯐꯇ ꯃꯤꯅ ꯃꯁꯛ ꯈꯪꯕꯅꯤꯅ ꯄꯥꯔꯇꯤꯗꯤ ꯃꯊꯪ ꯃꯊꯪ ꯆꯠꯇꯕ ꯌꯥꯔꯛꯇꯦ꯫ ꯄꯥꯔꯇꯤ ꯆꯠꯄꯁꯤꯗ ꯑꯅꯥꯅ ꯍꯦꯟꯅ ꯑꯃꯨꯛ ꯍꯦꯟꯅ ꯃꯤꯌꯥꯝꯅ ꯃꯉꯣꯟꯗ ꯕꯥꯔꯇꯣꯟ ꯇꯧꯕ ꯍꯦꯜꯂꯛꯈ꯭ꯔꯦ꯫ ꯀꯔꯤꯒꯨꯝꯕ ꯃꯇꯝꯗꯗꯤ ꯑꯅꯥꯁꯤꯅ ꯃꯥꯏ ꯃꯄꯨꯔꯣꯏꯕ ꯌꯥꯎꯗꯅ ꯃꯥꯁꯤ ꯆꯠꯄꯁꯨ ꯍꯧꯒꯠꯂꯛꯑꯦ꯫ "ꯑꯁ, ꯍꯟꯗꯛꯀꯤ ꯄꯥꯔꯇꯤꯁꯤꯗꯤ ꯅꯪ ꯌꯥꯎꯔꯛꯇ꯭ꯔꯦ, ꯑꯩ ꯈꯛꯇꯪ ꯍꯥꯏꯔꯦ" ꯀꯥꯏꯅ ꯍꯥꯏꯔ ꯆꯠꯄꯗꯣ꯫ ꯑꯗꯣ ꯃꯥꯗꯤ ꯀꯩꯁꯨ ꯌꯥꯝꯅ ꯈꯟꯗꯕ ꯍꯥꯏꯇꯥꯔꯦ꯫ ꯑꯗꯨꯒ ꯁꯣꯝꯗꯗꯤ ꯑꯂꯤꯅ ꯈꯜꯂꯤꯗꯤ ꯂꯣꯏꯔꯦ, ꯀꯩꯒꯤꯅꯣ ꯃꯥꯅ ꯁꯨꯃꯥꯏꯅ ꯇꯧꯈꯠꯂꯛꯏꯁꯦ ꯀꯥꯏꯅ ꯍꯥꯏꯕ꯫ ꯃꯁꯤ ꯀꯟꯇ꯭ꯔꯣꯜ ꯇꯧꯗꯕ ꯌꯥꯗ꯭ꯔꯦ, ꯀꯨꯞꯅ ꯌꯦꯡꯁꯤꯟꯗꯕ ꯌꯥꯗ꯭ꯔꯦ꯫ ꯀꯅꯥꯒ ꯋꯥꯔꯤ ꯁꯥꯏ, ꯃꯥ ꯀꯅꯥꯒ ꯆꯠꯂꯤ, ꯃꯥ ꯄꯨꯗꯨꯅ ꯆꯠꯂꯤꯁꯤ ꯀꯩꯒꯤꯅꯣ, ꯑꯗꯨ ꯃꯥꯅ ꯁꯤꯗꯒꯤ ꯆꯠꯈꯤꯕ ꯃꯇꯝꯗ ꯂꯝꯕꯤꯗꯒꯤ ꯀꯅꯥ ꯇꯣꯡꯉꯤ, ꯀꯅꯥꯒ ꯆꯠꯃꯤꯟꯅꯩ ꯍꯥꯏꯕ ꯋꯥꯐꯝꯁꯤꯗ ꯃꯥꯁꯤ ꯀꯅꯥꯒ ꯎꯅꯩ, ꯀꯅꯥꯒ ꯀꯔꯤ ꯆꯥꯏ, ꯀꯔꯤ ꯊꯛꯏ, ꯃꯥꯒꯤ ꯍꯦꯕꯤꯠ ꯀꯔꯤ ꯀꯔꯤꯅꯣ ꯍꯥꯏꯕꯅꯆꯤꯡꯕꯁꯤ ꯌꯥꯝꯅ ꯀꯨꯞꯅ ꯑꯂꯤꯅ ꯁꯦꯟꯅꯕ ꯍꯧꯒꯠꯂꯛꯈ꯭ꯔꯦꯕ꯫ ꯇꯁꯦꯡꯅ ꯃꯗꯨꯒꯤ ꯃꯇꯨꯡꯗꯒꯤ ꯃꯥꯒꯤ ꯅꯨꯄꯤꯁꯦ ꯀꯔꯛ ꯀꯔꯛ ꯃꯥꯅ ꯁꯨꯝ ꯌꯦꯡꯁꯤꯟꯕ ꯍꯧꯔꯛꯄꯗꯒꯤ ꯀꯩꯗꯧꯔꯒꯦꯕꯨ, ꯃꯥ ꯌꯥꯎꯕ ꯌꯥꯎꯗꯕ ꯄꯥꯔꯇꯤ ꯈꯔ ꯆꯠꯈꯠꯂꯛ, ꯑꯗꯒꯤ ꯃꯥꯒꯤ ꯅꯨꯄꯤꯗꯅ ꯍꯦꯟꯅ ꯃꯌꯥꯝꯅ ꯏꯟꯇꯔꯦꯁ ꯂꯧꯕꯁꯦ ꯃꯥ ꯇꯁꯦꯡꯅ ꯋꯥꯔꯧꯔꯦ꯫ ꯑꯌꯨꯛꯇꯗꯤ ꯀꯩꯗꯧꯔꯦ? ꯑꯌꯨꯛ ꯍꯧꯒꯠꯂꯛꯄꯗ, "ꯍꯌꯦꯡꯗꯒꯤꯗꯤ ꯄꯥꯔꯇꯤ ꯆꯠꯄ ꯌꯥꯔꯣꯏ, ꯑꯩ ꯌꯥꯎꯗꯅ ꯄꯥꯔꯇꯤ ꯑꯝꯇ ꯆꯠꯄ ꯌꯥꯔꯣꯏ, ꯆꯠꯂꯁꯨ ꯑꯩꯒ ꯆꯠꯀꯗꯧꯅꯤ꯫" "ꯑꯦ, ꯅꯪ ꯌꯥꯎꯗ꯭ꯔꯁꯨ ꯑꯩ ꯆꯠꯀꯅꯤ꯫ ꯃꯤꯅ ꯅꯨꯡꯁꯤꯔꯤꯉꯩꯗ ꯇꯧꯍꯧꯕ ꯇꯥꯕꯅꯤ, ꯆꯠꯄ ꯇꯥꯕꯅꯤ, ꯇꯧꯕ ꯇꯥꯕꯅꯤ꯫ ꯑꯩꯈꯣꯏ ꯁꯦꯂꯦꯕ꯭ꯔꯤꯇꯤ ꯑꯃ ꯑꯣꯏꯔꯤꯁꯤꯗꯤ ꯅꯪꯅ ꯀꯔꯤꯒꯤ ꯄꯨꯛꯆꯦꯜ ꯄꯤꯛꯁꯤꯜꯂꯤꯅꯣ ꯈꯣꯠꯂꯤꯅꯣ?" ꯃꯣꯏꯅꯤꯁꯤ ꯇꯞ ꯇꯞꯅ ꯁꯨꯝ ꯈꯠꯅꯕ ꯍꯧꯔꯛꯑꯦ꯫ ꯁꯨꯝ ꯇꯞ ꯇꯞꯅ ꯈꯠꯅꯕ ꯍꯧꯔꯛꯄꯗꯨ ꯁꯨꯝ ꯈꯔ ꯈꯔ ꯁꯨꯝ ꯆꯥꯎꯊꯣꯔꯛꯑꯦ, ꯁꯨꯝ ꯆꯥꯎꯊꯣꯔꯛꯑꯦ꯫ ꯃꯃꯩ ꯊꯪꯗꯗꯤ ꯃꯈꯣꯏꯅꯤꯁꯤ ꯀꯩꯗꯧꯒꯦꯕꯨ, ꯀꯣꯟꯇꯦꯟꯠꯁꯤ ꯃꯥꯏ ꯃꯥꯒꯤ ꯀꯣꯟꯇꯦꯟꯠ ꯑꯣꯏꯅ ꯁꯦꯝꯒꯠꯂꯛꯑꯦ꯫ ꯁꯝꯅ ꯍꯥꯏꯔꯕꯗ ꯃꯈꯣꯏ ꯑꯅꯤꯒꯤ ꯍꯥꯡꯉꯤꯕ ꯑꯦꯀꯥꯎꯟꯠꯁꯤꯗ ꯑꯃꯒꯤ ꯀꯣꯟꯇꯦꯟꯠ ꯁꯦꯝꯕꯗ ꯅꯨꯄꯥꯅ ꯁꯦꯝꯃꯒꯗꯤ ꯅꯨꯄꯤ ꯌꯥꯎꯔꯛꯇꯕ, ꯅꯨꯄꯤꯅ ꯁꯦꯝꯃꯒꯗꯤ ꯅꯨꯄꯥ ꯌꯥꯎꯗꯕ ꯍꯧꯔꯛꯑꯦ꯫ ꯑꯗꯣ ꯃꯣꯏꯅꯤꯅ ꯁꯦꯝꯃꯤꯕ ꯀꯣꯟꯇꯦꯟꯠꯁꯤꯡꯁꯤ ꯃꯥꯏ ꯃꯥꯒꯤ ꯑꯣꯏꯕ ꯀꯣꯟꯇꯦꯟꯠꯁꯤꯡꯁꯨ ꯁꯦꯝꯕꯗ ꯑꯂꯤꯅ ꯁꯦꯝꯃꯤꯕ ꯀꯣꯟꯇꯦꯟꯠꯁꯤꯡꯗꯨꯗꯤ ꯃꯤꯌꯥꯝꯁꯤ ꯈꯔ ꯕꯦꯗ ꯀꯣꯃꯦꯟꯠꯒꯨꯝꯕ ꯑꯗꯒꯤ ꯈꯔ ꯌꯦꯡꯅꯤꯡꯗꯕꯒꯤ ꯃꯑꯣꯡ ꯈꯔ ꯇꯧꯔꯦ꯫ ꯉꯁꯥꯏ ꯅꯨꯄꯤꯗꯨꯅ ꯁꯦꯝꯃꯛꯄꯗꯨꯅ ꯅꯨꯄꯤꯗꯨꯗꯅ ꯀꯣꯃꯦꯟꯠꯁꯤ ꯈꯔ ꯍꯦꯟꯅ ꯐꯖ ꯐꯖꯕ ꯀꯣꯃꯦꯟꯠꯁꯤꯡ ꯂꯥꯛꯁꯤꯜꯂꯛꯄ ꯍꯥꯏꯇꯥꯔꯦ꯫ ꯑꯗꯨꯒꯨꯝꯕꯒꯤ ꯃꯑꯣꯡ ꯃꯇꯧ ꯑꯃꯨꯛ ꯂꯥꯛꯄ ꯀꯥꯟꯁꯤꯗ, ꯇꯁꯦꯡꯅ ꯑꯂꯤꯒꯤ ꯐꯣꯂꯣꯋꯔꯁꯤꯡꯅ ꯑꯂꯤꯒꯤ ꯃꯑꯣꯡꯁꯤ ꯄꯥꯝꯗꯕ ꯃꯑꯣꯡ ꯑꯃ ꯇꯧꯁꯤꯜꯂꯦ꯫ ꯃꯗꯩꯗꯤ ꯀꯩꯗꯧꯔꯦ? ꯅꯣꯡꯃꯗꯤ ꯑꯂꯤꯅ ꯃꯥꯁꯤ ꯑꯩꯈꯣꯏꯒꯤ ꯀꯣꯀꯦꯟ ꯍꯥꯏꯇꯥꯔꯦ, ꯗ꯭ꯔꯒ ꯈꯥꯎ ꯃꯆꯥ ꯑꯃ ꯄꯨꯊꯣꯔꯒ ꯁꯤꯗ ꯀꯣꯀꯦꯟ ꯃꯌꯥꯝ ꯍꯥꯞꯄꯒ, "ꯃꯌꯥꯝ, ꯂꯨꯛ, ꯌꯦꯡꯕꯤꯌꯨ, ꯁꯤ ꯀꯣꯀꯦꯟ" ꯀꯥꯏꯅ ꯂꯧꯊꯣꯛꯑꯒ ꯀꯣꯀꯦꯟ ꯁꯤꯖꯤꯟꯅꯕꯒꯥꯏꯁꯤ ꯃꯥ ꯂꯥꯏꯚ ꯑꯣꯏꯅ ꯎꯠꯈꯠꯂꯛꯑꯦ ꯃꯥ ꯁꯣꯁꯤꯌꯦꯜ ꯃꯦꯗꯤꯌꯥꯗ꯫ ꯑꯗ ꯃꯌꯥꯝꯅ ꯈꯜꯂꯦ, ꯗ꯭ꯔꯒ ꯁꯤꯖꯤꯟꯅꯕꯁꯤ ꯐꯠꯇꯦ, ꯑꯗꯣ ꯃꯁꯤ ꯗ꯭ꯔꯒ ꯁꯤꯖꯤꯟꯅꯕꯒꯤ ꯃꯥꯏꯁꯤ ꯃꯌꯥꯝꯗ ꯃꯦꯁꯦꯖ ꯑꯃ ꯄꯤꯕꯒꯤ ꯑꯣꯏꯔ ꯃꯥꯜꯂꯦꯅ ꯃꯥꯁꯤ ꯇꯁꯦꯡꯅ ꯀꯣꯀꯦꯟꯒ ꯁꯤꯖꯤꯟꯅꯕ ꯎꯠꯄꯗꯨꯗ ꯈꯜꯂꯝꯃꯤ꯫ ꯇꯁꯦꯡꯅ ꯃꯥꯗꯤ ꯁꯨꯝ ꯂꯥꯏꯚ ꯇꯧꯔꯝꯕꯗꯨꯗꯒꯤ ꯉꯁꯥꯏꯒꯤ ꯃꯥꯒꯤ ꯀꯩꯅꯣꯁꯤ, ꯗ꯭ꯔꯒꯁꯦ ꯑꯗꯨꯝ ꯁꯤꯖꯤꯟꯅꯕ ꯍꯦꯜꯂꯖꯥꯠꯅꯤ꯫ ꯃꯁꯤꯡꯒꯁꯤ ꯌꯥꯝꯅ ꯁꯤꯖꯤꯟꯅꯕ, ꯂꯧꯊꯣꯛ ꯂꯧꯊꯣꯛꯑ ꯁꯨꯝ ꯁꯤꯖꯤꯟꯅꯕꯁꯤꯗ꯫ ꯃꯗꯨꯒꯤ ꯃꯇꯨꯡꯗꯤ ꯃꯥꯁꯤ ꯀꯣꯛ ꯆꯥꯏꯗꯅ ꯉꯁꯥꯏꯒꯤ ꯂꯥꯏꯚꯁꯤ ꯄꯨꯡꯁꯣꯏ ꯁꯣꯏꯔꯦ꯫ ꯑꯗꯨꯒꯤ ꯃꯇꯨꯡꯗ ꯅꯦꯛꯁ ꯗꯦꯗ ꯃꯥ ꯈꯪꯉꯦ ꯃꯌꯥꯝꯗ, "I am very sorry, ꯉꯔꯥꯡ ꯑꯩ ꯁꯨꯃꯥꯏꯅ ꯇꯧꯗꯨꯅ ꯗ꯭ꯔꯒ ꯁꯤꯖꯤꯟꯅꯔꯨꯔꯦ, ꯑꯩ ꯃꯌꯥꯝꯗ ꯑꯦꯄꯣꯂꯣꯖꯤ ꯇꯧꯖꯔꯤ, ꯃꯗꯨꯗꯤ ꯑꯩꯅ ꯁꯨꯃꯥꯏ ꯁꯨꯃꯥꯏꯅ ꯇꯧꯈꯤꯕ ꯃꯗꯨ ꯌꯥꯝ ꯐꯠꯇꯕ ꯊꯕꯛꯅꯤ" ꯍꯥꯏꯗꯅ ꯑꯃꯨꯛ ꯍꯥꯏꯔꯝꯃꯤ꯫ ꯑꯃꯨꯛ ꯃꯊꯪꯒꯤ ꯂꯥꯏꯚ ꯑꯃꯗꯅ ꯀꯩꯗꯧꯏ? "ꯑꯅꯥꯁꯦ ꯑꯩꯅ ꯌꯥꯝꯅ ꯅꯨꯡꯁꯤ, ꯃꯔꯝ ꯑꯁꯤꯅ ꯃꯍꯥꯛ ꯀꯅꯥꯒꯨꯝꯕ ꯅꯨꯄꯥ ꯑꯃꯠꯇꯒ ꯃꯥꯒ ꯂꯣꯏꯅꯕ ꯑꯩꯅ ꯄꯥꯝꯗꯦ꯫ ꯑꯗꯨꯒ ꯑꯩ ꯃꯥꯒꯤ ꯅꯨꯄꯥꯅꯤ, ꯑꯩ ꯌꯥꯎꯗꯅ ꯂꯥꯏꯚꯇ, ꯄꯥꯔꯇꯤꯗ, ꯑꯇꯩ ꯑꯇꯩ ꯃꯐꯝꯁꯤꯡꯗ ꯆꯠꯄ ꯑꯩꯅ ꯄꯥꯝꯗꯦ꯫ ꯃꯥꯁꯨ ꯂꯥꯏꯚꯇ ꯇꯧꯈꯠꯂꯛꯑꯦ ꯁꯨꯃꯥꯏꯅ꯫ ꯉꯁꯥꯏ ꯃꯥꯏ ꯅꯨꯄꯤꯒ ꯃꯈꯣꯏꯅꯤ ꯀꯣꯟꯇꯦꯟ ꯐꯖ ꯐꯖꯕ ꯁꯦꯝꯃꯝꯕꯗꯨ ꯃꯗꯨ ꯇꯣꯛꯊꯣꯛꯈ꯭ꯔꯀꯥꯟꯗ ꯃꯥꯅ ꯃꯥꯒꯤ ꯅꯨꯄꯤꯕꯨ ꯀꯜꯂꯛꯄꯗꯒꯤ ꯃꯑꯣꯡꯁꯤ ꯇꯧꯈꯠꯂꯛꯏ꯫ ꯑꯃꯔꯣꯝꯗ ꯑꯅꯥꯅꯁꯨ ꯃꯥꯒꯤ ꯃꯄꯨꯔꯣꯏꯕꯅ ꯋꯥꯔꯧꯔꯦ ꯍꯥꯏꯕꯁꯦ, ꯃꯁꯤ ꯃꯥ ꯌꯥꯝ ꯁꯦꯔꯤꯌꯁꯂꯤ ꯂꯧꯔꯝꯗꯦ꯫ "ꯑꯁ, ꯀꯩꯗꯧꯋꯦꯒꯦ, ꯃꯥ ꯋꯥꯔꯧꯖꯔꯁꯨ ꯈꯣꯠꯂꯁꯨ, ꯑꯩꯅ ꯂꯥꯟꯅ ꯆꯠꯂꯨꯕ ꯂꯩꯇꯦ, ꯑꯔꯥꯟꯕ ꯑꯃꯠꯇ ꯇꯧꯔꯨꯕ ꯂꯩꯇꯦ" ꯍꯥꯏꯅ ꯃꯥꯗꯤ ꯁꯗꯤꯡꯗ ꯆꯠꯆꯕꯅꯤ꯫ ꯌꯥꯝ ꯁꯦꯡꯅ ꯑꯅꯥꯗꯤ ꯑꯔꯥꯟꯕꯗꯤ ꯑꯃ ꯇꯧꯗꯦ, ꯃꯥ ꯅꯨꯄꯥꯒ ꯃꯔꯤ ꯂꯩꯅꯗꯦ꯫ ꯑꯗꯨꯕꯨ ꯃꯥꯅ ꯄꯥꯔꯇꯤꯁꯤꯡ ꯆꯠꯄ ꯑꯃ ꯑꯃ ꯆꯠꯄ ꯀꯥꯟꯗꯗꯤ ꯐꯦꯟꯁꯤꯡ, ꯅꯨꯄꯥ ꯐꯦꯟꯁꯤꯡ ꯀꯔꯤꯁꯤꯡ ꯃꯉꯣꯟꯗ ꯌꯣꯝꯁꯤꯟꯕ ꯈꯣꯠꯄ ꯑꯗꯨꯝ ꯑꯗꯨꯝꯕ ꯈꯔꯗꯨ ꯅꯠꯇꯅ ꯑꯇꯣꯞꯄ ꯌꯥꯝ ꯀꯥ ꯍꯦꯟꯅ ꯃꯥꯒꯤ ꯄꯨꯟꯁꯤꯗ ꯑꯔꯣꯟꯕ ꯅꯨꯄꯥ, ꯑꯗꯨꯒ ꯃꯥ ꯑꯦꯛꯁꯇ꯭ꯔꯥ ꯃꯦꯔꯤꯇꯦꯜ ꯑꯦꯐꯤꯌꯔꯁ ꯃꯥ ꯂꯩꯅꯕꯗꯤ ꯅꯠꯇꯦ꯫ ꯃꯥꯒꯤ ꯋꯥꯔꯤꯁꯤꯗꯗꯤ ꯀꯔꯤꯒꯨꯝꯕ ꯑꯝꯇ ꯌꯥꯎꯗꯦ, ꯌꯥꯝ ꯃꯆꯨ ꯐꯖꯅ ꯑꯗꯨꯝ ꯂꯩꯔꯝꯃꯤ꯫ ꯃꯁꯤꯒꯤ ꯃꯇꯨꯡꯗ ꯑꯂꯤꯒꯤ, ꯃꯥꯒꯤ ꯐꯦꯟꯁꯤꯡꯅ ꯑꯂꯤꯒꯤ ꯃꯥꯒꯤ ꯃꯑꯣꯡ ꯃꯇꯧ ꯑꯗꯨꯗ ꯀꯣꯃꯦꯟꯁꯤ, ꯐꯠꯇꯕ ꯀꯣꯃꯦꯟꯁꯤ ꯄꯤꯕ ꯌꯥꯝ ꯍꯧꯔꯦ꯫ ꯗ꯭ꯔꯒ ꯁꯤꯖꯤꯟꯅꯕ ꯈꯔ ꯎꯠꯂꯛ, ꯑꯗꯒꯤꯗꯤ ꯗ꯭ꯔꯒꯁꯤ ꯁꯨꯝ ꯁꯤꯖꯤꯟꯅꯕ ꯍꯧꯔꯛꯄꯗꯒꯤ ꯍꯞꯇꯥ ꯑꯃꯅꯤ, ꯊꯥ ꯑꯃꯅꯤ ꯁꯨꯝ ꯂꯩꯁꯜꯂꯀꯥꯟꯗ ꯃꯁꯥꯒꯩꯁꯦ ꯋꯦꯠ ꯂꯣꯁ ꯑꯣꯏꯁꯤꯜꯂꯛꯄ, ꯃꯌꯥꯡ ꯀꯪꯁꯤꯜꯂꯛꯄ, ꯑꯗꯨꯒ ꯂꯥꯏꯚꯇ ꯊꯥꯒꯠꯂꯛꯄꯗ ꯃꯁꯛꯇꯨ ꯌꯦꯡꯕ ꯅꯨꯡꯉꯥꯏꯔꯛꯇꯕ, ꯀꯣꯀꯦꯟ ꯁꯤꯖꯤꯟꯅꯕ, ꯑꯗꯩ ꯂꯥꯏꯚ ꯀꯥꯏꯁꯤ ꯕꯥꯔꯗꯒ ꯆꯠꯂꯒ ꯕꯥꯔꯗ ꯅꯤꯁꯥ ꯆꯥꯕ ꯀꯥꯏꯁꯤ ꯈꯔ ꯍꯦꯛ ꯎꯠꯁꯤꯜꯂꯛꯄ, ꯑꯗꯨꯒꯤ ꯃꯥꯒꯤ ꯃꯔꯨꯞꯁꯤꯡ ꯂꯩꯔꯝꯃꯒꯁꯨ ꯃꯃꯥꯟꯅꯕꯁꯨ, "ꯀꯝ ꯑꯣꯟ, ꯂꯨꯛ, ꯑꯩꯒꯤ ꯃꯔꯨꯞ ꯈꯔ ꯂꯩꯔꯦ ꯁꯤꯗꯩꯗ, ꯃꯣꯏꯒ ꯑꯩꯒ ꯉꯁꯤ ꯑꯩꯈꯣꯏ ꯗ꯭ꯔꯒ ꯑꯩꯈꯣꯏ ꯈꯔ ꯆꯥꯃꯤꯟꯅꯒꯦ" ꯀꯥꯏꯅ ꯈꯥꯎꯁꯤ ꯇꯣꯛꯀ ꯊꯝꯕ, ꯐ꯭ꯔꯦꯟꯁꯤꯡꯁꯤꯅ ꯒꯨꯔꯨꯡ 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 ꯃꯥꯒꯤ ꯑꯁꯦꯡꯕ ꯐ꯭ꯔꯦꯟꯁꯤꯡꯁꯤꯅꯒ ꯆꯦꯟꯈꯤꯕ꯫ ꯃꯔꯝꯗꯤ ꯑꯗꯨꯒꯨꯝꯕ ꯐꯠꯇꯕ ꯊꯧꯑꯣꯡ ꯑꯗꯨꯗ ꯄꯨꯂꯤꯁꯅ ꯐꯥꯕ ꯂꯥꯛꯑꯗꯤ ꯃꯈꯣꯏ ꯆꯦꯟꯅꯅꯤꯡꯗꯕ, ꯑꯗꯨꯒꯨꯝꯕ ꯌꯥꯎꯅꯤꯡꯗꯕꯒꯤ ꯊꯕꯛ ꯑꯃꯈꯛ ꯃꯥꯁꯤ ꯃꯥꯏ ꯐ꯭ꯔꯦꯟꯁꯤꯡꯗꯨꯅ ꯎꯕꯗ ꯆꯦꯟꯕ ꯍꯧꯔꯛꯈꯤ꯫ ꯃꯗꯨꯒꯤ ꯃꯇꯨꯡꯗ ꯑꯅꯥꯗ ꯀꯣꯜ ꯇꯧꯔꯦ, "ꯀꯔꯥꯏ ꯂꯩ? ꯅꯪ ꯍꯧꯖꯤꯛ ꯀꯔꯥꯏ ꯂꯩꯕꯅꯣ?" ꯀꯣꯜ ꯇꯧꯋꯦ꯫ "ꯑꯩ ꯑꯗꯨꯗ ꯂꯩ" ꯍꯥꯏꯔꯦ꯫ "ꯀꯩꯗꯧꯔꯤꯅꯣ ꯅꯪ ꯑꯗꯨ ꯇꯧꯕ ꯈꯣꯠꯄꯅ?" ꯑꯩꯈꯣꯏꯒꯤ ꯇꯥꯕ ꯌꯥꯗꯕ ꯂꯣꯟꯁꯤꯡ ꯍꯥꯏꯖꯕ ꯇꯥꯔꯦꯀꯣ, ꯑꯩꯈꯣꯏꯒꯤ ꯅꯨꯡꯉꯥꯏꯇꯕ ꯁ꯭ꯂꯦꯡ ꯂꯦꯡꯒ꯭ꯋꯦꯖꯁꯤꯡꯁꯤ ꯉꯥꯡꯕ, ꯆꯩꯕ, ꯃꯤ ꯃꯤꯃꯥꯡ ꯇꯨꯃꯥꯡ ꯅꯥꯏꯗꯅ꯫ ꯑꯗꯩ ꯐꯣꯟꯒꯥꯏꯁꯦ ꯄꯨꯡꯇꯧ ꯇꯧꯁꯤ, "ꯌꯥꯝ ꯊꯨꯅ ꯌꯨꯝꯗ ꯂꯥꯛꯑꯣ ꯈꯣꯠꯂꯣ, ꯅꯪ ꯑꯐꯕ ꯑꯣꯏꯔꯣꯏ ꯈꯣꯠꯂꯣꯏꯅ" ꯇꯧꯔꯦ꯫ ꯑꯗꯩꯗꯤ ꯃꯌꯨꯝꯗ ꯍꯜꯂꯛꯑꯦ꯫ ꯃꯌꯨꯝꯗ ꯍꯜꯂꯛꯀꯥꯟꯗ, "ꯀꯔꯤꯅꯣ ꯅꯪ ꯉꯁꯥꯏ ꯇꯧꯔꯤꯗꯣ ꯈꯣꯠꯂꯤꯅꯣ?" ꯑꯅꯥꯅ ꯍꯥꯏꯔꯦ꯫ ꯑꯗꯨ ꯃꯇꯝꯗ ꯑꯩꯅ ꯍꯥꯏꯗꯨ ꯁꯤꯅꯦꯅ ꯃꯈꯨꯠꯅꯒ ꯊꯥꯔꯦ, ꯐꯨꯔꯦ꯫ ꯃꯆꯥꯅꯨꯄꯤ ꯑꯄꯤꯛꯄ ꯑꯃꯁꯨ ꯂꯩ, ꯃꯆꯥꯅꯨꯄꯤꯗꯨꯁꯨ ꯀꯞꯄꯦ꯫ ꯑꯗꯨꯒꯤ ꯃꯇꯨꯡꯗ ꯑꯅꯥꯅ ꯑꯁꯨꯛ ꯀꯨꯏꯅ ꯂꯩꯃꯤꯟꯅꯕꯗ ꯅꯪ ꯑꯩꯉꯣꯟꯗ ꯐꯨꯔꯛꯇꯦ, ꯑꯗꯨ ꯅꯪꯅ ꯁꯨꯃꯥꯏ ꯁꯨꯃꯥꯏ ꯇꯧꯕꯁꯤꯗꯤ ꯅꯪ ꯑꯩꯉꯣꯟꯗ ꯖꯦꯂꯁ ꯑꯣꯏꯔꯦ, ꯅꯪ ꯑꯩꯉꯣꯟꯗ ꯀꯜꯂꯛꯑꯦ꯫ ꯅꯪꯅ ꯇꯁꯦꯡꯅ ꯑꯩꯒ ꯂꯩꯃꯤꯟꯅꯕ ꯉꯝꯃꯣꯏ ꯍꯥꯏꯔꯒꯅ, ꯑꯉꯥꯡ ꯑꯃꯈꯛꯇꯅꯤ, ꯏꯁꯥ ꯅꯍꯥ ꯑꯣꯏꯔꯤ, ꯅꯪꯁꯨ ꯅꯍꯥ ꯑꯣꯏꯔꯤ, ꯅꯪ ꯑꯇꯣꯞꯄ ꯌꯨꯝ ꯄꯥꯟꯒꯦꯁꯨ ꯌꯥꯏ, ꯀꯩꯁꯨ ꯀꯥꯏꯕ ꯂꯩꯇꯦ, ꯑꯩ ꯅꯪꯒ ꯀꯥꯏꯅꯕ ꯇꯥꯔꯦ꯫ ꯄꯨꯂꯤꯁꯇ ꯀꯝꯄ꯭ꯂꯦꯟ ꯇꯧꯔꯦ, ꯄꯨꯂꯤꯁ ꯐꯣꯟ ꯇꯧꯋꯦ, ꯄꯨꯂꯤꯁ ꯂꯥꯛꯑꯦ꯫ ꯀꯩꯗꯧꯕ ꯌꯥꯎꯔꯦ?" ꯃꯇꯝꯗꯨꯗ ꯍꯥꯏ, ꯃꯥꯅ ꯑꯩꯉꯣꯟꯗ ꯆꯤꯟ ꯊꯤꯔꯒ ꯃꯤꯃꯥꯡ ꯇꯨꯃꯥꯡ ꯅꯥꯏꯗꯅ ꯉꯥꯡꯉꯤ, ꯃꯥꯅ ꯑꯩꯉꯣꯟꯗ ꯐꯨꯏ, ꯑꯩꯒꯤ ꯏꯆꯥꯒꯤ ꯃꯃꯥꯡꯗ ꯃꯥꯅ ꯑꯩꯕꯨ ꯉꯥꯡꯉꯤ, ꯐꯨꯏ ꯍꯥꯏꯔꯒ ꯃꯇꯝꯗꯨꯗ ꯄꯨꯂꯤꯁꯇ ꯀꯝꯄ꯭ꯂꯦꯟ ꯇꯧꯋꯦ꯫ ꯑꯗꯩꯗ ꯊꯦꯝꯖꯤꯟꯅꯔꯦ, ꯄꯨꯂꯤꯁꯅ ꯍꯥꯏꯔꯦ, "ꯑꯗꯨꯗꯤ ꯅꯈꯣꯏꯅ ꯄꯥꯝꯗ꯭ꯔꯒꯗꯤ ꯅꯈꯣꯏ ꯀꯣꯔꯠꯇ ꯅꯣꯏ ꯊꯦꯡꯅꯖ ꯇꯥꯕꯅꯤ, ꯑꯗꯨꯒ ꯀ꯭ꯔꯥꯏꯝ ꯇꯧꯕꯗꯤ ꯌꯥꯔꯣꯏ, ꯃꯗꯨꯅ ꯃꯔꯝ ꯑꯣꯏꯔꯒ ꯈꯠꯅ ꯆꯩꯅꯕꯗꯤ ꯌꯥꯔꯣꯏ"꯫ ꯑꯗꯨ ꯃꯤꯒꯤꯗꯤ ꯄꯨꯂꯤꯁꯅ ꯑꯗꯨꯃꯥꯏꯅ ꯊꯕꯛ ꯇꯧꯔꯝꯕ ꯃꯔꯛꯇꯨꯗ ꯈꯥꯝꯖꯤꯜꯂꯦ ꯍꯥꯏꯇꯥꯔꯦ꯫ ꯃꯁꯤꯒꯤ ꯃꯇꯨꯡꯗ ꯑꯅꯥꯅ ꯀꯥꯟꯅꯔꯔꯣꯏ, ꯃꯁꯤꯗꯤ ꯃꯥꯒꯤ ꯃꯑꯣꯡ ꯃꯇꯧꯁꯦꯅ ꯃꯥ ꯁꯨꯝ ꯌꯦꯡꯉꯦ꯫ ꯃꯥ ꯐꯕ ꯂꯩꯇ꯭ꯔꯦ꯫ ꯊꯕꯛ ꯆꯠꯄ ꯌꯥꯗ꯭ꯔꯦ, ꯊꯕꯛ ꯑꯃ ꯆꯠꯂꯦ, ꯀꯣꯜ ꯇꯧꯁꯜꯂꯦ, ꯑꯗꯩ ꯅꯅꯥꯛꯇ ꯂꯩꯔꯤꯕ ꯃꯤꯗꯨ ꯀꯅꯥꯅꯣ, ꯑꯗꯩ ꯅꯪ ꯀꯅꯥꯒ ꯆꯠꯂꯤ, ꯀꯔꯝꯕ ꯅꯨꯄꯥꯒ ꯆꯠꯂꯤ, ꯀꯔꯤ ꯆꯤꯟꯖꯥꯛ ꯆꯥꯏ, ꯑꯗꯨ ꯇꯧꯏ ꯈꯣꯠꯂꯤ꯫ ꯑꯗꯣ ꯃꯥꯒꯤ ꯃꯑꯣꯡ ꯃꯇꯧꯗꯨꯗꯗꯤ ꯃꯥꯏ ꯅꯨꯄꯤꯒ ꯃꯣꯏ ꯑꯅꯤꯁꯦ ꯄꯥꯔꯇꯤ ꯁꯨꯡꯀꯧ ꯀꯧꯔꯛꯇ꯭ꯔꯦꯕ꯫ ꯑꯃꯔꯣꯝꯗꯅ ꯑꯃꯗꯨꯅ ꯁꯦꯂꯦꯕ꯭ꯔꯤꯇꯤ ꯑꯣꯏꯈꯠꯂꯕꯅꯤꯅ ꯊꯕꯛ ꯆꯠꯄ ꯍꯦꯟꯒꯠꯂꯦ, ꯃꯤꯅ ꯃꯁꯛ ꯈꯪꯕ ꯍꯦꯟꯖꯤꯜꯂꯦ, ꯍꯦꯟꯅ ꯑꯃꯔꯣꯝꯗ꯫ ꯑꯁꯤꯗꯒꯤ ꯃꯥꯅ ꯍꯦꯟꯅ ꯑꯃꯨꯛ ꯍꯦꯟꯅ ꯖꯦꯂꯁ ꯀꯥꯔꯛꯄꯗꯨꯅ ꯃꯔꯝ ꯑꯣꯏꯔꯀꯥꯟꯗ ꯃꯥꯒꯤ ꯀꯣꯛ ꯆꯥꯛꯄꯒꯤ ꯃꯑꯣꯡ ꯃꯇꯧꯁꯤꯁꯨ ꯑꯁꯨꯝ ꯑꯁꯨꯝ ꯍꯦꯟꯖꯤꯜꯂꯛꯂꯦ꯫ ꯑꯁꯨꯝꯅ ꯍꯦꯜꯂꯛꯄꯗꯨꯗꯒꯤ ꯀꯝꯗꯧꯔꯦ? ꯎꯄꯥꯏ ꯂꯩꯔꯔꯣꯏ ꯃꯁꯤꯗꯤꯅ ꯀꯣꯔꯠꯇ ꯗꯥꯏꯚꯣꯔꯁꯀꯤ ꯆꯦꯁꯤ ꯊꯥꯕ ꯍꯧꯔꯦꯕ ꯑꯅꯥꯅ꯫ ꯃꯗꯨꯗꯒꯤ ꯅꯪꯅ ꯀꯔꯤꯒꯤ ꯀꯣꯔꯠꯇ ꯆꯦ ꯊꯥꯔꯤꯅꯣ ꯈꯣꯠꯂꯤꯅꯣ, ꯀꯣꯜ ꯇꯧꯔꯦ, ꯈꯠꯅꯕ ꯍꯧꯔꯦ, ꯌꯨꯝꯗ ꯂꯩꯔꯦ, ꯈꯠꯅꯕ ꯍꯧꯔꯦ, ꯃꯈꯣꯏꯁꯤ ꯂꯩꯃꯤꯟꯅꯕ ꯁꯨꯡꯌꯥ ꯌꯥꯗ꯭ꯔꯦ꯫ ꯃꯃꯩꯊꯪꯗ ꯀꯩꯗꯧꯕ ꯇꯥꯔꯦ? "ꯑꯩ ꯅꯪꯒ ꯂꯩꯃꯤꯟꯅꯕ ꯉꯝꯃꯔꯣꯏꯅ" ꯇꯁꯦꯡꯅ ꯍꯥꯏꯒꯠꯂꯛꯑꯦ꯫ ꯃꯗꯒꯤꯗꯤ ꯇꯁꯦꯡꯅ ꯍꯥꯏꯔꯀꯥꯟꯗ ꯑꯅꯥꯗꯤ ꯃꯥꯁꯤ ꯀꯩꯗꯧꯔꯦ? ꯍꯣꯇꯦꯜ ꯑꯃꯗ ꯃꯥꯁꯤ ꯇꯣꯉꯥꯟꯅ ꯕꯨꯛ ꯇꯧꯔ ꯂꯩꯈꯠꯂꯛꯑꯦ꯫ ꯑꯗꯨ ꯃꯇꯨꯡꯗꯒꯤ ꯀꯣꯜ ꯌꯥꯝ ꯇꯧꯔꯛꯑꯦ꯫ ꯑꯂꯤꯅ ꯀꯣꯜ ꯌꯥꯝ ꯇꯧꯔꯛꯑꯦ꯫ ꯑꯂꯤꯅ ꯀꯣꯜ ꯇꯧꯔꯛꯄꯁꯤꯗ ꯑꯅꯥꯅ ꯀꯣꯜꯁꯤ ꯁꯨꯡꯄꯥꯏ ꯄꯥꯏꯗꯕ ꯍꯧꯔꯛꯑꯦꯕ, ꯃꯥꯏ ꯃꯑꯣꯡ ꯃꯇꯧꯁꯤꯗ꯫ ꯃꯥꯅ ꯌꯥꯝ ꯍꯩꯅꯗꯕ ꯃꯑꯣꯡ ꯑꯃ ꯂꯥꯛꯄꯗꯒꯤ꯫ ꯑꯗꯨꯗꯒꯤꯗꯤ ꯑꯃꯨꯛ ꯀꯩꯗꯧꯔꯦ? ꯃꯥꯒꯤ ꯃꯅꯥꯛꯇ ꯂꯩꯕ ꯐ꯭ꯔꯦꯟ, ꯑꯗꯨꯒ ꯃꯥꯒꯤ ꯐꯦꯟꯁꯤꯡ ꯂꯩꯕꯁꯤꯡ, ꯑꯂꯤꯅ ꯈꯪꯕ ꯌꯥꯎꯔꯒꯗꯤ ꯀꯣꯜ ꯇꯧꯔꯦ꯫ "ꯑꯅꯥꯗꯨ ꯐꯣꯟ ꯄꯥꯏꯍꯜꯂꯣ"꯫ ꯑꯗ, "ꯑꯦ, ꯃꯥ ꯊꯕꯛ ꯇꯧꯔꯤ ꯈꯣꯠꯂꯤꯅ" ꯍꯥꯏꯕꯖꯥꯠꯅꯤ꯫ "ꯑꯩ, ꯃꯁꯤ ꯅꯣꯏꯅꯅꯤ, ꯅꯣꯏꯅ ꯊꯣꯛꯍꯜꯂꯤꯕ ꯊꯕꯛꯅꯤ꯫ ꯅꯣꯏ ꯄꯨꯝꯅꯃꯛꯅ ꯇꯧꯕꯗꯒꯤ ꯁꯤ ꯊꯕꯛꯁꯤ ꯊꯣꯛꯍꯜꯂꯤꯅꯤ ꯈꯣꯠꯂꯤꯅꯤ" ꯀꯥꯏꯅ ꯃꯅꯥꯛꯇ ꯂꯩꯕ ꯃꯤꯒꯥꯏꯁꯦ ꯃꯆꯤꯟ ꯊꯤꯗꯅ, ꯍꯦꯛꯇ ꯉꯥꯡꯗꯅ, ꯆꯩꯗꯅ, ꯃꯤꯁꯤ ꯄꯨꯔꯥ ꯇꯥꯕ ꯉꯝꯗꯕ ꯃꯑꯣꯡꯗ ꯇꯧꯔꯦꯕ꯫ ꯇꯁꯦꯡꯅ ꯍꯥꯏꯔꯀꯥꯟꯗ ꯑꯅꯥꯒꯤ ꯃꯅꯥꯛꯇ ꯂꯩꯕ ꯃꯤ ꯈꯨꯗꯤꯡꯃꯛꯁꯦ ꯃꯥꯒꯤ ꯑꯔꯣꯟꯕ ꯅꯨꯄꯥꯁꯤꯡꯅꯦꯅ ꯃꯥꯅ ꯂꯣꯏ ꯈꯜꯂꯦ꯫ ꯇꯁꯦꯡꯅ ꯌꯥꯗ꯭ꯔꯦ꯫ ꯃꯗꯨꯗꯒꯤ ꯗꯥꯏꯚꯣꯔꯁꯀꯤ ꯆꯦꯁꯤ ꯑꯃꯨꯛ ꯑꯣꯛꯇꯣꯕꯔꯒꯤ ꯇꯥꯡ 18, 2021ꯗ ꯆꯦꯁꯤ ꯑꯃꯨꯛ ꯐꯖꯅ ꯊꯥꯔꯦ꯫ ꯑꯗꯨꯒꯤ ꯃꯇꯨꯡꯗꯒꯤ ꯑꯅꯥꯅ ꯂꯩꯔꯤꯕ ꯍꯣꯇꯦꯜꯁꯤꯒꯤ ꯀꯥꯁꯤꯗ ꯑꯂꯤꯅ ꯉꯝꯕꯩ ꯆꯥꯡꯁꯤ ꯃꯥꯏ ꯍꯣꯇꯦꯜꯁꯤꯒꯤ ꯁꯣꯁꯦ ꯃꯁꯤꯒꯤ ꯗꯨꯄ꯭ꯂꯤꯀꯦꯠ ꯆꯥꯕꯤ ꯍꯥꯏꯗꯤ ꯁꯣ ꯑꯃ ꯁꯥꯔꯝꯃꯦꯕ꯫ ꯀꯔꯤꯒꯤꯅꯣ ꯍꯥꯏꯀꯥꯟꯗ, ꯃꯥꯅ ꯆꯪꯅꯤꯡꯕ ꯃꯇꯝꯗ, ꯆꯦꯛ ꯇꯧꯅꯤꯡꯕ ꯃꯇꯝꯗ ꯑꯅꯥꯅ ꯂꯩꯔꯤꯕ ꯍꯣꯇꯦꯜ ꯑꯁꯤꯗ ꯁꯣ ꯑꯗꯨ ꯀ꯭ꯔꯛ ꯍꯥꯡꯉ ꯆꯪꯕ ꯌꯥꯅꯕ, ꯃꯥꯒꯤ ꯀꯥꯔ ꯒꯦꯔꯦꯖꯀꯤ, ꯃꯥꯅ ꯂꯩꯔꯤꯕ ꯍꯣꯇꯦꯜꯒꯤ, ꯀꯔꯤꯒꯤ ꯃꯥꯅ ꯂꯩꯔꯤꯕ ꯖꯒꯥꯁꯤꯡꯁꯤꯒꯤ ꯁꯣꯈꯩ ꯃꯥꯅ ꯂꯣꯏ ꯗꯨꯄ꯭ꯂꯤꯀꯦꯠ ꯁꯥꯔꯝꯃꯤ꯫ ꯃꯁꯤꯒꯤ ꯃꯇꯨꯡꯗ ꯃꯥꯅ ꯀꯣꯜ ꯇꯧꯏ, ꯑꯗꯨꯒ "ꯑꯩ ꯂꯥꯛꯀꯅꯤ, ꯅꯪꯒꯤ ꯂꯩꯔꯤꯕ ꯖꯒꯥꯗ ꯂꯥꯛꯀꯅꯤ" ꯀꯥꯏ ꯍꯥꯏ꯫ "ꯂꯥꯛꯄ ꯌꯥꯔꯣꯏꯅ" ꯍꯥꯏ ꯑꯃꯁꯤꯅ꯫ "ꯂꯥꯛꯄ ꯌꯥꯔꯣꯏ, ꯑꯩ ꯂꯥꯛꯀꯅꯤ꯫ ꯅꯪ ꯀꯩꯗꯧꯕ ꯂꯥꯛꯇꯣꯏꯕ? ꯅꯪꯒ ꯑꯩꯒ ꯗꯥꯏꯚꯣꯔꯁ ꯇꯧꯔꯅꯤ, ꯅꯪꯒ ꯑꯩꯒ ꯈꯥꯏꯅꯔꯅꯤ, ꯑꯩꯗꯤ ꯅꯪꯒ ꯂꯩꯃꯤꯟꯅꯕ ꯉꯝꯃꯔꯣꯏ" ꯍꯥꯏ꯫ ꯃꯥ ꯂꯥꯛꯑꯦ, ꯑꯂꯤꯁꯤ ꯂꯥꯛꯑꯒ ꯍꯣꯇꯦꯜꯗ ꯂꯥꯛꯏꯉꯩꯗ ꯀꯩꯗꯧꯒꯦꯗ, ꯃꯥꯒꯤ ꯃꯆꯥꯅꯨꯄꯤꯅ ꯍꯦꯛ ꯁꯥꯟꯅꯕ ꯃꯐꯝ ꯑꯗꯨꯋꯥꯏꯗ, ꯑꯗꯒꯤ ꯑꯩꯈꯣꯏꯒꯤ ꯇꯣꯉꯥꯟ ꯇꯣꯉꯥꯟꯕ ꯁꯤꯖꯤꯟꯅꯕ, ꯀꯔꯤ ꯍꯥꯏꯗꯣꯏꯅꯣ, ꯑꯉꯥꯡꯒꯤ ꯐꯗꯤꯒꯨꯝꯕ, ꯐꯤꯒꯨꯝꯕ ꯑꯗꯨꯋꯥꯏꯋꯥꯏꯗ ꯃꯥꯅ ꯇꯣꯉꯥꯟꯕ ꯑꯦꯞ ꯑꯃ, ꯑꯩꯈꯣꯏ ꯆꯤꯞ ꯑꯃ ꯍꯥꯏꯇꯥꯔꯦ, ꯆꯤꯞꯁꯤ ꯑꯣꯗꯤꯑꯣꯒꯤ ꯇ꯭ꯔꯥꯟꯁꯃꯤꯇꯔ ꯑꯃ ꯑꯗꯨꯋꯥꯏꯋꯥꯏꯗ ꯃꯥꯅ ꯊꯦꯠꯆꯤꯜꯂꯒ ꯊꯝꯃꯝꯃꯦ꯫ ꯑꯣꯗꯤꯑꯣꯒꯤ ꯇ꯭ꯔꯥꯟꯁꯃꯤꯇꯔ ꯑꯃ ꯊꯦꯠꯆꯤꯜꯂꯒ ꯊꯝꯃꯝꯃꯦ꯫ "ꯐꯔꯦ, ꯐꯔꯦ, ꯑꯩꯅ ꯅꯪ ꯁꯦꯟꯅꯔꯤ, ꯑꯗꯨꯒ ꯀꯔꯤꯒꯨꯝꯕ ꯈꯨꯗꯝ ꯆꯥꯡꯗꯝ ꯐꯪ ꯇꯥꯔꯒꯗꯤ ꯅꯪ ꯑꯐꯕ ꯑꯣꯏꯔꯣꯏ, ꯑꯩ ꯅꯪ ꯁꯦꯟꯅꯔꯤ" ꯍꯥꯏꯔ ꯃꯥ ꯙꯞ ꯇꯧꯔꯝꯃ ꯆꯠꯈ꯭ꯔꯦ꯫ ꯃꯁꯤ ꯃꯇꯨꯡ ꯀꯩꯗꯧꯔꯦ? ꯅꯨꯃꯤꯠ ꯅꯤꯅꯤ ꯍꯨꯝꯅꯤ ꯆꯪꯅ ꯃꯥꯏ ꯉꯁꯥꯏ ꯑꯣꯗꯤꯑꯣ ꯇ꯭ꯔꯥꯟꯁꯃꯤꯇꯔꯗꯨ ꯑꯣꯟ ꯇꯧꯔ ꯃꯥꯅ ꯇꯥ ꯂꯩꯔꯦꯕ ꯁꯣꯝ ꯃꯌꯨꯝꯗ꯫ ꯃꯥꯏ ꯀꯥꯁꯤꯗ ꯀꯅꯥ ꯂꯥꯛꯏ? ꯅꯨꯄꯥ ꯂꯥꯛꯄ꯭ꯔꯥ? ꯀꯔꯤ ꯋꯥꯔꯤ ꯁꯥꯟꯅꯩ? ꯀꯔꯤ ꯀꯔꯤ ꯆꯠꯊꯩ? ꯃꯥꯏ ꯃꯔꯝ ꯆꯠꯁꯤ ꯀꯔꯤ ꯀꯔꯤ ꯇꯧꯔꯤꯅꯣ ꯑꯁꯤ ꯑꯂꯤꯅ ꯌꯥꯝ ꯀꯨꯞꯅ ꯁꯦꯟꯅꯕ ꯍꯧꯈꯤ꯫ ꯅꯣꯡꯃꯗꯤ ꯑꯌꯨꯛ ꯑꯃ ꯃꯥꯏ ꯀꯥꯗꯨꯗ ꯑꯩꯈꯣꯏꯒꯤ ꯊꯣꯡ ꯕꯦꯜ ꯈꯤꯡꯕ, ꯇꯤꯡ ꯇꯣꯡ ꯈꯤꯡꯕ ꯇꯥꯔꯦ꯫ Then ꯃꯥ ꯁꯥꯎꯟ ꯇꯥꯔꯝꯃꯤ꯫ ꯑꯗꯩꯗ, "ꯑꯦ, ꯑꯅꯥ, ꯑꯗꯨ, ꯑꯗꯨ, ꯑꯗꯨ" ꯍꯥꯏꯔꯒ ꯅꯨꯄꯥ ꯑꯃ ꯆꯪꯉꯛꯄꯒꯤ ꯈꯣꯟꯖꯦꯜ ꯇꯥꯔꯝꯃꯤ꯫ ꯅꯨꯄꯥ ꯑꯃꯒꯤ ꯈꯣꯟꯖꯦꯜꯁꯤ ꯍꯦꯛ ꯇꯥꯕꯒ ꯀꯩꯗꯧꯒꯦꯗ, ꯃꯥꯁꯤ ꯀꯔꯤ ꯍꯥꯏꯅꯔꯤꯅꯣ, ꯃꯈꯣꯏꯅ ꯉꯥꯡꯅꯔꯤꯁꯤ ꯀꯔꯤꯅꯣ ꯍꯥꯏꯕꯗꯤ ꯃꯥ ꯁꯨꯡꯇꯥ ꯇꯥꯔꯝꯗꯦ꯫ ꯆꯪꯉꯛꯏꯕ ꯅꯨꯄꯥꯁꯤꯒꯤ ꯃꯃꯤꯡꯅ ꯔꯦꯕꯣꯟ ꯀꯧꯏ ꯃꯃꯤꯡꯁꯦ꯫ ꯃꯥꯁꯤ ꯐꯦꯟ ꯑꯃꯅꯤ, ꯃꯥꯒꯤ ꯐꯦꯟ ꯑꯃ, ꯑꯗꯨꯒ ꯊꯕꯛ ꯑꯃꯒꯤ ꯃꯥꯁꯤ ꯆꯪꯖꯔꯛꯄꯅꯤ ꯌꯥꯝ ꯁꯦꯡꯅ꯫ ꯑꯗꯩꯗ ꯃꯣꯏ ꯑꯅꯤꯅ ꯉꯥꯡꯅꯔꯤꯕ ꯋꯥꯗꯨ ꯇꯁꯦꯡꯅ ꯃꯥꯒꯤ ꯑꯣꯗꯤꯑꯣ ꯇ꯭ꯔꯥꯟꯁꯃꯤꯇꯔꯗꯨꯗ ꯃꯅꯥꯀꯣꯡꯗ ꯐꯖꯅ ꯃꯥ ꯇꯥꯔꯝꯗꯦꯕ꯫ ꯃꯗꯨꯒꯤ ꯃꯇꯨꯡꯗꯒꯤꯗꯤ, "ꯑꯦ, ꯅꯨꯄꯥ ꯑꯃ ꯆꯪꯉꯛꯑꯕꯅꯦꯅ" ꯃꯥꯏ ꯉꯁꯥꯏ ꯅꯣꯡꯃꯩꯗꯣ ꯍꯥꯞꯆꯜꯂꯦ, ꯃꯔꯨ ꯍꯥꯞꯆꯜꯂꯦ, ꯂꯣꯗ ꯇꯧꯔꯦ, ꯒꯥꯔꯤ ꯊꯧꯔꯦ, ꯁꯣ, ꯗꯨꯄ꯭ꯂꯤꯀꯦꯠ ꯁꯣ ꯄꯥꯏꯔꯦ, ꯆꯪꯉꯦ꯫ ꯑꯍꯥꯟꯕꯗ ꯒꯦꯠ ꯂꯩꯐꯝ ꯃꯥꯒꯤ ꯁꯣ ꯍꯥꯡꯇꯣꯛꯑꯦ, ꯆꯪꯉꯦ꯫ ꯃꯅꯨꯡꯗ ꯆꯪꯉꯛꯑꯀꯥꯟꯗ ꯌꯨꯝꯗꯨꯒꯤꯗꯤ ꯁꯣ ꯑꯗꯨꯝ ꯃꯅꯨꯡꯗꯒꯤ ꯃꯤ ꯆꯪꯉꯛꯑꯁꯨ, ꯑꯆꯧ ꯑꯆꯧꯕ ꯌꯨꯝꯁꯤꯡꯒꯤꯗꯤ ꯑꯩꯈꯣꯏ ꯁ꯭ꯋꯥꯏꯗ ꯊꯣꯡ ꯍꯥꯡꯇꯣꯛꯑ ꯊꯝꯕꯩ ꯋꯥꯅꯤ, ꯃꯤꯒꯤꯗꯤ ꯊꯣꯡ ꯍꯥꯡꯇꯣꯛꯑ ꯂꯣꯛ ꯄꯥꯜꯂ ꯉꯥꯛꯇꯅꯤ꯫ ꯍꯦꯛꯇ ꯊꯣꯡ ꯅꯣꯛ ꯇꯧꯗ꯭ꯔꯗꯤ ꯆꯪꯕ ꯌꯥꯗꯕ, ꯑꯗꯨꯒꯤ ꯆꯥꯡꯗꯨꯅꯤ꯫ ꯉꯁꯥꯏ ꯃꯥ ꯗꯨꯄ꯭ꯂꯤꯀꯦꯠ ꯁꯣ ꯑꯃ ꯌꯥꯎꯕꯅꯤ, ꯗꯨꯄ꯭ꯂꯤꯀꯦꯠ ꯁꯣꯗꯨꯅ ꯍꯥꯡꯉꯦ, then ꯃꯅꯨꯡꯗ ꯆꯪꯉꯦ꯫ ꯃꯅꯨꯡ ꯆꯪꯉꯀꯥꯟꯗ ꯀꯩꯗꯧꯔꯦ? ꯁꯣꯐꯥ ꯑꯃꯗ ꯔꯦꯕꯣꯟ ꯍꯥꯏꯔꯤꯕ ꯅꯨꯄꯥꯗꯨ ꯐꯝ ꯂꯩꯔꯝꯃꯦ꯫ ꯑꯗꯨꯒ ꯅꯥꯀꯟꯗ ꯑꯅꯥ ꯂꯩꯔꯝꯃꯦ꯫ ꯑꯉꯥꯡꯗꯨꯁꯨ ꯅꯥꯀꯟꯗꯨꯗ ꯑꯗꯨꯝ ꯂꯩꯔꯝꯃꯦ꯫ ꯍꯥꯏꯕꯗꯤ ꯀꯔꯤꯒꯨꯝꯕ ꯌꯦꯡꯕ ꯅꯨꯡꯉꯥꯏꯇꯕ ꯐꯤꯕꯝ ꯑꯃꯗ ꯂꯩꯔꯝꯗꯦꯕ꯫ ꯆꯥꯡ ꯆꯞ, ꯍꯥꯏꯗꯤ ꯅꯣꯔꯃꯦꯜꯂꯤ ꯃꯤ ꯑꯃ, ꯐ꯭ꯔꯦꯟ ꯑꯃ ꯂꯥꯛꯑꯒ ꯁꯣꯐꯥꯗ ꯐꯝꯕ, then ꯋꯥꯔꯤ ꯁꯥꯟꯅꯕ, ꯇꯣꯛ ꯇꯧꯕꯗꯣ, ꯏꯆꯝ ꯆꯝꯕ ꯑꯗꯨꯒꯨꯝꯕ ꯃꯑꯣꯡ ꯑꯃꯗ ꯂꯩꯔꯝꯃꯦ꯫ ꯑꯗ ꯃꯥ ꯐꯠ ꯆꯪꯉꯛꯄ ꯀꯥꯟꯗ ꯑꯅꯥꯅ ꯍꯥꯏ, "ꯑꯦ, ꯅꯪꯗꯤ ꯀꯃꯥꯏꯅ ꯆꯪꯉꯛꯏꯕ? ꯑꯩꯅ ꯁꯣ ꯂꯣꯟꯁꯤꯜꯂꯒ ꯊꯝꯕ ꯌꯨꯝꯁꯦ ꯅꯪ ꯀꯃꯥꯏꯅ ꯆꯪꯉꯛꯏꯅꯣ?"ꯅ ꯃꯉꯣꯟꯗ ꯍꯥꯏꯔꯝꯃꯤ꯫ ꯃꯇꯝꯗꯨꯗ ꯑꯂꯤꯅ, "ꯑꯩꯅ ꯅꯪ ꯁꯦꯟꯅꯔꯤꯅ ꯑꯩꯅ ꯅꯉꯣꯟꯗ ꯍꯥꯏꯗꯨꯅꯤ, ꯑꯩꯅ ꯆꯪꯉꯤ ꯃꯇꯝ ꯆꯪꯉꯛꯀꯅꯤ, ꯑꯩꯅ ꯅꯪ ꯁꯦꯟꯅꯔꯤ ꯃꯇꯝ ꯁꯦꯟꯅꯅꯤ꯫" ꯑꯗꯩ ꯉꯁꯥꯏ ꯅꯨꯄꯥꯗꯨꯅ, ꯔꯦꯕꯣꯟꯗꯨꯅ ꯍꯥꯏ, "ꯁꯤꯗꯤ ꯀꯅꯥꯅꯣ?" ꯍꯥꯏ꯫ ꯑꯅꯥꯅ, "ꯑꯩꯒꯤ ꯑꯦꯛꯁ ꯍꯁꯕꯦꯟ, ꯀꯥꯏꯅꯒꯗꯧꯔꯕꯅꯤ, ꯗꯥꯏꯚꯣꯔꯁ ꯇꯧꯒꯗꯕꯒꯤ ꯆꯦ ꯊꯔꯥꯛ ꯊꯔꯥꯛ ꯌꯥꯜꯂꯒ ꯂꯩꯔꯤꯕ ꯀꯥꯏꯅꯒꯗꯧꯔꯕ ꯑꯩꯒꯤ ꯅꯨꯄꯥꯅꯤ" ꯍꯥꯏ꯫ ꯃꯇꯝꯗꯨꯗ ꯌꯥꯝ ꯁꯥꯎꯅꯤꯡꯂꯝꯃꯤ ꯑꯂꯤꯅ, ꯑꯃꯗꯤ ꯃꯥꯏ ꯅꯣꯡꯃꯩꯗꯨ ꯁꯠꯇꯣꯔꯛꯑꯦ, ꯑꯗꯨꯒ ꯂꯣꯠ ꯂꯧꯔꯦ, ꯅꯣꯡꯃꯩꯗꯨꯅ ꯔꯦꯕꯣꯟꯒꯤ ꯃꯀꯣꯛꯇ ꯀꯥꯞꯄꯦ, ꯊꯕꯥꯛꯇ ꯀꯥꯞꯄꯦ, ꯑꯃꯨꯛꯁꯨ ꯊꯕꯥꯛꯇ ꯀꯥꯞꯄꯦ, ꯃꯔꯨ ꯑꯍꯨꯝ, ꯕꯨꯂꯦꯠ ꯑꯍꯨꯝ ꯀꯥꯞꯄꯦ꯫ ꯑꯣꯟ ꯗ ꯁ꯭ꯄꯣꯠ ꯔꯦꯕꯣꯟ ꯇꯥꯔ ꯂꯩꯔꯦ, ꯁꯤꯔꯦ ꯍꯥꯏꯇꯥꯔꯦ ꯃꯥꯏ꯫ ꯃꯗꯨꯒꯤ ꯃꯇꯨꯡꯗꯒꯤ, "ꯀꯔꯤꯅꯣ ꯅꯪ ꯇꯧꯔꯤꯁꯦ? ꯃꯤ ꯑꯩꯒꯤ ꯁꯤꯗ ꯂꯥꯛꯄꯁꯦ, ꯁꯤꯗꯤ ꯑꯩꯒꯤ ꯐꯦꯟꯅꯤ, ꯑꯗꯨꯒ ꯄ꯭ꯔꯣꯒ꯭ꯔꯥꯝ ꯑꯃꯒꯤꯗꯃꯛ ꯀꯩꯅꯣ ꯇꯧꯕ ꯂꯥꯛꯄꯅꯤ, ꯁꯤ ꯁꯦꯝꯕ ꯂꯥꯛꯄꯅꯤ, ꯑꯗꯨ ꯇꯧꯕ ꯂꯥꯛꯄꯅꯤ, ꯏꯚꯦꯟꯠꯀꯤ ꯀꯩꯅꯣ ꯇꯧꯕ ꯂꯥꯛꯄꯅꯤ ꯈꯣꯠꯄꯅꯤ", ꯃꯥ ꯍꯥꯏꯔꯝꯃꯤ꯫ "ꯅꯪꯅ ꯃꯉꯣꯟꯗ ꯀꯩ ꯀꯩ ꯑꯗꯨ ꯑꯗꯨ ꯇꯧꯕ", ꯃꯥ ꯉꯥꯡꯉꯦ꯫ ꯉꯁꯥꯏ ꯅꯪꯅ ꯉꯁꯥꯏ ꯃꯤ ꯑꯃ ꯍꯥꯠꯂꯝꯅꯤꯅ꯫ ꯅꯣꯡꯃꯩꯗꯨ ꯂꯧꯊꯣꯔꯛꯑꯦ, ꯑꯅꯥꯗ ꯑꯣꯟꯁꯤꯜꯂꯦ, then fire, ꯀꯥꯞꯄꯦ꯫ ꯑꯅꯥꯒꯤ ꯀꯣꯛꯇ ꯌꯥꯝꯅ ꯅꯛꯅ ꯄꯥꯟꯕ ꯃꯔꯨꯗꯨ ꯁꯣꯝ ꯁꯥꯏꯗꯇ ꯐꯥꯎꯗꯣꯛꯑꯦ, ꯑꯅꯥ ꯁꯣꯐꯥ ꯃꯊꯛꯇ ꯇꯥꯔꯦ꯫ ꯐꯤꯅꯤꯁ꯫ ꯃꯆꯥꯅꯨꯄꯤ ꯂꯩ ꯃꯅꯥꯛꯇ, ꯃꯆꯥꯅꯨꯄꯤꯗꯨ ꯃꯥꯅ ꯄꯥꯏꯔꯦ, ꯑꯗꯨꯒ "ꯅꯃꯥꯁꯦ ꯀꯩꯅꯣꯝꯃ ꯇꯧꯔꯦ, ꯁꯤꯗ ꯂꯥꯛꯏꯕ ꯃꯤꯁꯦ ꯐꯠꯇꯕ ꯃꯤꯅꯤ, ꯅꯃꯥ ꯑꯃꯗꯤ ꯑꯩꯒꯤ ꯄꯨꯟꯁꯤꯗ ꯃꯥꯡꯍꯟꯒꯦꯅ ꯂꯥꯛꯏꯅꯤ꯫ ꯉꯁꯤꯒꯤ ꯊꯧꯗꯣꯛꯁꯦ ꯀꯅꯥꯝꯇꯅ ꯅꯠꯇꯦ, ꯃꯈꯣꯏꯅ ꯊꯣꯛꯄꯗꯒꯤ, ꯂꯥꯛꯑꯣ, ꯆꯠꯁꯤ ꯂꯥꯛꯑꯣꯅ" ꯃꯆꯥꯅꯨꯄꯤꯗꯨ ꯄꯥꯏꯔ ꯃꯥ ꯊꯣꯛꯂꯛꯑꯦ꯫ ꯑꯗꯨ ꯃꯥꯅ ꯄꯨꯂꯤꯁꯇ ꯐꯣꯟ ꯇꯧꯋꯦ꯫ "ꯑꯩꯅ ꯑꯩꯒꯤ ꯅꯨꯄꯤꯒꯤ ꯂꯩꯐꯝꯗ ꯂꯥꯛꯄ ꯃꯇꯝꯗ ꯃꯁꯛ ꯈꯪꯗꯕ ꯀꯅꯥꯅ ꯀꯥꯞꯄꯤꯅꯣ ꯈꯪꯗꯦ꯫ ꯑꯩꯒꯤ ꯅꯨꯄꯤꯁꯨ ꯁꯤꯔꯦ, ꯅꯨꯄꯥ ꯑꯃꯁꯨ ꯁꯤꯔꯦ꯫ ꯅꯨꯄꯥꯗꯨꯅ ꯍꯥꯠꯂꯤꯔꯥ ꯅꯠꯇ꯭ꯔꯒ ꯃꯤꯅ ꯃꯈꯣꯏ ꯑꯅꯤꯕꯨ ꯍꯥꯠꯂꯝꯃꯤꯔꯥ ꯑꯩ ꯈꯪꯗꯦ" ꯍꯥꯏꯔꯝꯃꯤ꯫ ꯃꯇꯝ ꯑꯗꯨꯗ ꯄꯨꯂꯤꯁ ꯃꯐꯝ ꯑꯗꯨꯗ ꯌꯥꯝ ꯊꯨꯅ ꯂꯥꯛꯈꯤ꯫ ꯄꯨꯂꯤꯁꯅ ꯐꯤꯕꯝꯗꯨ ꯌꯦꯡꯁꯤꯜꯂꯝꯃꯤ ꯄꯨꯝꯅꯃꯛ, ꯑꯗꯨꯒ ꯄꯨꯂꯤꯁꯅ ꯊꯕꯛꯁꯤ ꯅꯪꯅ ꯆꯠꯊꯕ ꯁꯣꯏꯗꯅ ꯑꯣꯏꯒꯅꯤꯅ ꯍꯥꯏꯔꯝꯃꯤ꯫ ꯄꯨꯂꯤꯁꯅ ꯌꯥꯝ ꯈꯪꯉꯤꯁꯤ ꯃꯇꯧ ꯀꯔꯝꯅ ꯈꯪꯉꯤꯅꯣ? ꯃꯈꯣꯏꯒꯤ ꯍꯥꯟꯅꯗꯒꯤ ꯍꯥꯏꯐꯦꯠ ꯍꯥꯏꯐꯦꯠ ꯁꯨꯝ ꯏꯃꯨꯡꯗ ꯇꯧꯔꯛꯏꯕ ꯃꯑꯣꯡ ꯃꯇꯧ ꯈꯔꯗꯣ ꯁꯣꯁꯤꯌꯦꯜ ꯃꯦꯗꯤꯌꯥꯁꯤ ꯃꯤ ꯂꯣꯏ ꯄꯥꯏꯅꯕꯅꯤꯅ ꯃꯣꯏꯒꯤ ꯀꯩꯅꯣꯁꯤ ꯈꯤꯇꯪ ꯈꯪꯕꯖꯥꯠꯅꯤ ꯄꯨꯂꯤꯁꯅ, ꯃꯣꯏ ꯃꯇꯩ ꯃꯅꯥꯎ ꯌꯥꯅꯗꯕ ꯀꯨꯏꯔꯦ ꯀꯥꯏꯁꯦ꯫ ꯑꯗꯨꯅ ꯃꯥꯕꯨ ꯏꯔꯥꯏ ꯂꯥꯏꯅ ꯑꯗꯨꯝ ꯐꯥꯔꯦ꯫ ꯐꯥꯔꯒ ꯃꯣꯏꯒꯤ ꯀꯟꯐꯦꯁꯤꯡ ꯔꯨꯝꯗ ꯄꯨꯁꯤꯜꯂꯦ꯫ ꯍꯥꯏꯔꯦ, "ꯀꯝꯗꯧꯕꯅꯣ?" ꯃꯥꯅ ꯍꯥꯏ, "ꯐꯤꯕꯝ ꯆꯥꯗꯅ ꯃꯈꯣꯏ ꯑꯅꯤ ꯂꯩꯔꯝꯕꯅꯤ꯫ ꯀꯔꯝꯕ ꯃꯄꯨꯔꯣꯏꯕꯅ ꯃꯥꯒꯤ ꯅꯨꯄꯤꯕꯨ ꯑꯇꯣꯞꯄ ꯅꯨꯄꯥ ꯑꯃꯒ ꯐꯤꯕꯝ ꯆꯥꯗꯅ ꯂꯩꯔꯝꯕ ꯃꯇꯝꯗ ꯀꯅꯥꯅ ꯍꯔꯥꯎꯗꯣꯏꯅꯣ?" ꯁꯤ ꯄꯨꯂꯤꯁꯅ ꯍꯥꯏ, "ꯑꯍꯥꯟꯕꯗꯗꯤ ꯃꯤꯅ ꯍꯥꯠꯂꯒ ꯊꯝꯃꯝꯕ ꯑꯣꯏꯔꯝꯒꯅꯤ ꯍꯥꯏꯔꯒ ꯍꯧꯖꯤꯛꯅ ꯅꯪꯅ ꯐꯤꯕꯝ ꯆꯥꯗꯅ ꯂꯩꯔꯝꯅꯤ ꯍꯥꯏꯁꯤ ꯀꯔꯤꯒꯤꯅꯣ?" ꯃꯇꯝꯗꯨ ꯑꯗꯨꯝ ꯃꯣꯏ ꯌꯥꯝꯅ ꯁꯁꯇꯦꯟ ꯏꯟꯇꯔꯣꯒꯦꯁꯟ ꯆꯠꯊꯔ ꯑꯗꯨꯝ ꯍꯪꯉꯤ, "ꯀꯃꯥꯏꯅ ꯇꯧꯕꯅꯣ? ꯅꯪ ꯊꯕꯛꯁꯤ ꯁꯦꯡꯅ ꯍꯥꯏꯌꯣ꯫" ꯃꯇꯝ ꯑꯗꯨꯗ ꯐꯤꯕꯝ ꯆꯥꯗꯅ ꯃꯈꯣꯏ ꯑꯅꯤ ꯂꯩꯔꯝꯕꯗ ꯑꯩꯅ ꯍꯥꯠꯄꯅꯤ, ꯑꯩ ꯑꯩꯒꯤ ꯅꯨꯄꯤ ꯌꯥꯝ ꯅꯨꯡꯁꯤꯖꯩ ꯍꯥꯏꯕꯁꯤꯅꯤ ꯃꯥꯅ꯫ ꯄꯨꯝꯅꯃꯛꯁꯤ ꯃꯥꯒꯤ ꯅꯨꯄꯤꯁꯤ ꯅꯨꯡꯁꯤꯕꯒꯤꯅꯤ ꯍꯥꯏꯅ ꯃꯥꯅ ꯍꯥꯏꯔꯝꯃꯤ꯫ ꯑꯗꯨꯅ ꯃꯈꯣꯏ ꯑꯅꯤꯅ ꯐꯠꯇꯕ ꯂꯝꯆꯠ ꯆꯠꯄꯗꯨꯅ ꯑꯩꯒꯤ ꯈꯨꯠꯇ ꯁꯤꯕꯅꯦꯅ ꯍꯥꯏꯔꯝꯃꯦ꯫ ꯉꯁꯥꯏꯒꯤ ꯑꯅꯥꯒꯤ ꯐꯦꯟ ꯂꯩꯔꯤꯕ ꯃꯌꯥꯝ ꯑꯗꯨ, ꯃꯤꯂꯤꯌꯟꯁꯇ ꯂꯩꯔꯤꯕ ꯃꯌꯥꯝꯗꯨꯅ ꯀꯩꯗꯧꯔꯦ? ꯃꯥꯒꯤ ꯑꯅꯥ ꯍꯥꯠꯂꯤꯕ ꯑꯂꯤꯕꯨ ꯍꯦꯡ ꯇꯧꯔꯒ ꯍꯥꯠꯂꯨ, ꯃꯥ ꯀꯣꯛ ꯆꯥꯛꯄꯅꯤ ꯍꯥꯏꯕꯅꯆꯤꯡꯕ, ꯑꯗꯨꯒ ꯃꯥꯒꯤ ꯃꯆꯥꯗꯨꯒ ꯃꯈꯣꯏ ꯑꯅꯤ ꯂꯩꯃꯤꯟꯅꯍꯟꯒꯅꯨ, ꯃꯆꯥꯗꯨ ꯈꯥꯏꯗꯣꯛꯅꯔꯒ ꯂꯩꯍꯜꯂꯨ꯫ ꯑꯂꯤꯒꯤ ꯃꯃꯥ ꯃꯄꯥ ꯂꯩ, ꯑꯂꯤꯒꯤ ꯃꯃꯥ ꯃꯄꯥ ꯃꯣꯏ ꯇꯣꯉꯥꯟꯅ ꯑꯗꯨꯝ ꯂꯩ, ꯑꯗꯨꯒ ꯑꯉꯥꯡ ꯑꯗꯨ ꯑꯂꯤꯒꯤ ꯃꯃꯥ ꯃꯄꯥꯗ ꯁꯤꯟꯅꯈꯤ꯫ ꯑꯁꯨꯝꯅ USAꯒꯤ ꯀꯣꯔꯠꯅ 1 ꯃꯤꯂꯤꯌꯟ ꯐꯦꯟ ꯂꯩꯔꯕ, ꯐꯣꯂꯣꯋꯔꯁ ꯂꯩꯔꯕ ꯑꯅꯥ ꯃꯄꯨꯔꯣꯏꯕꯒꯤ ꯈꯨꯠꯇ ꯁꯤꯈꯤ꯫ ꯃꯗꯨꯒꯤꯗꯃꯛ ꯐꯥꯖꯤꯜꯂꯒ 2021ꯒꯤ ꯑꯣꯛꯇꯣꯕꯔꯗ ꯃꯍꯥꯛ ꯖꯦꯜꯗ ꯃꯥꯒꯤ ꯃꯔꯥꯜꯒꯤ ꯃꯇꯨꯡ ꯏꯟꯅ ꯊꯝꯈꯤ꯫ ꯈꯪꯕꯤꯔꯦ, ꯍꯧꯖꯤꯛ 2020ꯒꯤ ꯃꯇꯨꯡꯗꯒꯤꯗꯤ ꯃꯥꯂꯦꯝꯗ ꯇꯣꯉꯥꯟ ꯇꯣꯉꯥꯟꯕ ꯂꯥꯏꯐ ꯏꯝꯄ꯭ꯔꯤꯖꯟꯃꯦꯟ ꯄꯤꯕ ꯅꯠꯇꯅ capital punishment, sentence to death, ꯃꯥꯂꯦꯝꯗ ꯂꯩꯔꯤꯕ ꯇꯣꯉꯥꯟ ꯇꯣꯉꯥꯟꯕ ꯍ꯭ꯌꯨꯃꯦꯟ ꯔꯥꯏꯠꯁꯀꯤ ꯂꯩꯔꯤꯕ ꯃꯌꯥꯝꯁꯤꯅ ꯁꯤꯕꯒꯤ ꯆꯩꯔꯥꯛ ꯄꯤꯕ ꯌꯥꯔꯣꯏ ꯍꯥꯏꯅ USAꯗ ꯍꯥꯟꯅ ꯃꯌꯥꯝꯅ ꯈꯪꯕꯤꯔꯤꯗꯨꯅꯤ, ꯂꯤꯊꯦꯜ ꯏꯟꯖꯦꯛꯁꯟ ꯀꯥꯞꯄꯒ ꯍꯥꯠꯂꯝꯃꯤ, ꯏꯂꯦꯛꯇ꯭ꯔꯤꯀ꯭ꯌꯨꯁꯟ ꯇꯧꯔꯝꯃꯤ, ꯆꯤꯌꯥꯔꯗ ꯐꯝꯍꯜꯂꯒ ꯅꯤꯛꯑꯒ ꯃꯩ ꯆꯤꯡꯍꯜ ꯍꯥꯠꯄ ꯇꯧꯔꯝꯃꯤ꯫ ꯄꯨꯝꯅꯃꯛꯁꯤꯡꯁꯦ ꯃꯥꯂꯦꯝꯒꯤ ꯂꯩꯔꯤꯕ ꯍ꯭ꯌꯨꯃꯦꯟ ꯔꯥꯏꯠꯁꯀꯤ ꯀꯥꯡꯕꯨꯅ ꯃꯤꯁꯤ ꯃꯥꯒꯤ ꯄꯤꯐꯝ ꯊꯣꯛꯄ ꯗꯟꯗꯤ ꯄꯤꯔꯒ ꯑꯗꯨꯝ ꯂꯩꯒꯗꯕꯅꯤ, ꯑꯗꯨꯒ ꯍꯥꯠꯄ ꯌꯥꯗꯦ, ꯃꯤꯑꯣꯏꯕꯒꯤ ꯊꯋꯥꯏ ꯍꯥꯏꯕꯁꯤ ꯂꯣꯏꯁꯤꯜꯂꯣꯏꯗꯕꯅꯤ ꯍꯥꯏꯕ ꯆꯠꯅꯈꯤꯕꯅ ꯃꯔꯝ ꯑꯣꯏꯔꯀꯥꯟꯗ ꯍꯥꯠꯇꯤ ꯍꯥꯠꯇꯅ ꯑꯁꯨꯝꯅ ꯍꯧꯖꯤꯛ ꯍꯧꯖꯤꯛꯁꯨ ꯑꯂꯤ ꯃꯍꯥꯛ ꯖꯦꯜꯗ ꯂꯩꯔꯤ, ꯃꯍꯥꯛꯀꯤ ꯅꯨꯄꯤ ꯍꯥꯠꯄꯒꯤꯗꯃꯛ꯫ ꯁꯣ, ꯉꯁꯤꯒꯤ ꯇꯥꯡꯀꯛꯁꯤꯗ ꯇꯥꯕꯤꯔꯀꯥꯟꯗ ꯃꯤꯌꯥꯝꯅ ꯀꯔꯤ ꯐꯥꯎꯕꯤ? ꯇꯤꯛꯇꯣꯀꯔ ꯑꯃ ꯁꯣꯁꯤꯌꯦꯜ ꯃꯦꯗꯤꯌꯥꯗ ꯃꯁꯛ ꯃꯨꯟꯅ ꯈꯪꯉꯕ ꯃꯇꯩ ꯃꯅꯥꯎ ꯀꯣꯄꯜ ꯑꯅꯤꯈꯛꯀꯤ ꯋꯥꯔꯤꯗ ꯑꯅꯤꯗꯨꯗ ꯑꯃꯅ ꯈꯔ ꯍꯦꯟꯅ ꯐꯦꯟꯁꯤꯡꯅ ꯄꯥꯝꯁꯤꯜꯂꯛꯄꯗꯒꯤ ꯅꯨꯄꯤꯗꯨꯕꯨ ꯍꯦꯟꯅ ꯃꯤꯌꯥꯝꯅ ꯂꯨꯅ ꯂꯧꯈꯤꯕꯗꯒꯤ ꯄꯨꯟꯅ ꯂꯩꯃꯤꯟꯅꯔꯝꯕ ꯃꯇꯩ ꯃꯅꯥꯎꯗꯨꯅ ꯖꯦꯂꯁ ꯑꯣꯏꯔꯛꯄ, ꯆꯥꯛꯂꯛꯄ, ꯑꯗꯨꯒ ꯃꯗꯨꯗꯒꯤ ꯃꯥꯒꯤ ꯅꯨꯄꯤꯕꯨ ꯅꯣꯡꯃꯩꯅ ꯀꯥꯞꯇꯨꯅ ꯍꯥꯠꯂꯛꯄ꯫ ꯑꯗꯣꯝ ꯑꯗꯣꯝꯒꯤ ꯋꯥꯈꯜꯗ ꯀꯔꯤ ꯀꯔꯤ ꯐꯥꯎꯕꯤ ꯉꯁꯤꯒꯤ ꯇꯥꯡꯀꯛꯁꯤꯒꯤ? ꯁꯣ, ꯇꯦꯟꯇꯛꯅ ꯀꯃꯦꯟ ꯑꯃꯅꯤꯗꯪ ꯂꯧꯈꯠꯆꯒꯦ꯫ ꯑꯩꯈꯣꯏꯒꯤ ꯋꯥꯔꯤꯁꯤ ꯃꯔꯤ ꯂꯩꯅꯅ ꯏꯕꯤꯔꯛꯄ ꯈꯔ꯫ ꯉꯁꯤꯒꯤ ꯇꯥꯡꯀꯛꯁꯤꯗꯤ ꯁ꯭ꯋꯥꯏꯗ ꯂꯣꯏꯁꯤꯟꯖꯔꯦ꯫ ꯋꯥꯔꯤꯁꯦ ꯇꯥꯕꯤꯔꯒ ꯀꯔꯤ ꯀꯔꯤ ꯐꯥꯎꯕꯤ? ꯅꯤꯡꯊꯦꯝ ꯈꯨꯃꯟ ꯊꯥꯒꯠꯆꯔꯤ ꯁꯥꯔ, ꯀ꯭ꯔꯥꯏꯝ ꯑꯞꯗꯦꯠ ꯁꯟꯗꯣꯛꯄꯤꯔꯛꯄ ꯌꯥꯝ ꯅꯨꯡꯉꯥꯏꯖꯩ꯫ ꯍꯧꯕꯗꯒꯤ ꯇꯥꯍꯧꯗ꯭ꯔꯦꯅ ꯁꯣꯏꯗꯅ ꯇꯥꯕꯤꯁꯤ꯫ ꯀ꯭ꯔꯥꯏꯝ ꯑꯞꯗꯦꯠꯁꯦ ꯇꯥꯕꯒꯤ ꯆꯥꯡ ꯈꯔ ꯋꯥꯠꯄꯅꯤꯅ, ꯑꯗꯨꯕꯨ ꯍꯟꯗꯛ ꯃꯔꯛ ꯈꯔ ꯈꯔ ꯇꯥꯕꯤꯔꯛꯏ꯫ 25K ꯈꯔ ꯈꯔ ꯌꯧꯕ, ꯍꯞꯇꯥ ꯑꯃꯗ ꯍꯥꯏꯖꯕ ꯇꯥꯔꯦ, ꯁ꯭ꯋꯥꯏ ꯌꯧꯁꯜꯂꯛꯄꯁꯨ ꯑꯗꯨꯝ ꯌꯥꯎꯏ꯫ ꯑꯗꯨꯒ ꯈꯔꯗꯤ ꯑꯗꯨꯝ ꯋꯥꯠꯂꯤ, ꯏꯟꯁꯄꯦꯛꯇꯔ ꯇꯌꯥꯏꯗꯅ ꯈꯔ ꯍꯦꯜꯂꯤ ꯃꯌꯥꯝꯅ ꯑꯗꯨꯝ ꯁꯞꯄꯣꯔꯠ ꯇꯧꯕꯤꯕꯁꯦ꯫ ꯑꯗꯨꯕꯨ ꯊꯥꯒꯠꯆꯔꯤ, ꯃꯔꯛ ꯃꯔꯛꯇ ꯑꯗꯨꯝ ꯋꯥꯔꯤꯁꯦ ꯄꯨꯗꯨꯅ ꯂꯥꯛꯆꯒꯦ꯫ ꯁꯨꯅꯤꯕꯂꯥ ꯑꯣꯏꯅꯥꯝ, ꯋꯥꯔꯤ ꯌꯥꯝꯅ ꯐꯖꯩ꯫ ꯐꯠꯇꯕ ꯃꯤꯒꯤ ꯍꯤꯗꯥꯛ ꯂꯩꯇꯦ ꯍꯥꯏꯕꯗꯨꯅꯦꯅ ꯇꯥꯛꯄꯤꯔꯛꯑꯦ꯫ ꯊꯥꯒꯠꯆꯔꯤ꯫ ꯔꯥꯅꯤꯕꯂꯥ ꯂꯩꯁꯥꯡꯊꯦꯝ, ꯊꯥꯒꯠꯆꯔꯤ꯫ ꯆꯦꯇꯥꯏ ꯀꯣꯟꯊꯧꯖꯝ, ꯅꯨꯄꯤ ꯅꯨꯄꯥ ꯑꯅꯤꯁꯦ ꯊꯃꯣꯏ ꯃꯁꯛ ꯈꯪꯕ ꯋꯥꯠꯄꯗꯒꯤ ꯊꯣꯛꯄꯅꯤ꯫ ꯅꯨꯄꯥꯅ ꯈꯝꯕꯜꯂꯤꯁꯤꯁꯨ ꯐꯖꯅ ꯈꯪꯕꯤꯔꯝꯂꯕꯗꯤ ꯊꯧꯗꯣꯛꯁꯦ ꯊꯣꯛꯂꯝꯗꯕꯁꯨ ꯌꯥꯏ꯫ ꯑꯣꯀꯦ꯫ ꯑꯆꯣꯝ ꯂꯤꯟꯊꯣꯏ, ꯊꯥꯒꯠꯆꯔꯤ꯫ ꯑꯆꯣꯝ ꯂꯤꯟꯊꯣꯏ, ꯁꯥꯔ, ꯉꯁꯤ ꯋꯥꯔꯤ ꯌꯥꯝꯅ ꯅꯨꯡꯉꯥꯏꯖꯩ꯫ ꯑꯂꯤꯒꯤ ꯋꯥꯈꯜ ꯑꯁꯤ ꯑꯉꯛꯄꯅꯤ, ꯁꯥꯔ꯫ ꯑꯗꯨꯒ ꯍꯥꯏꯅꯤꯡꯉꯥꯏ ꯂꯩꯇꯅ ꯊꯥꯒꯠꯆꯔꯤ, ꯇꯥꯛꯄꯤꯔꯛꯑꯦ꯫ ꯑꯗꯨꯒ thank you so much꯫ Hemlata and, ꯋꯥꯔꯤꯁꯦꯅ ꯍꯥꯏꯕꯤꯔꯛꯑꯦ꯫ ꯈꯂꯤꯗꯥ ꯖꯤꯌꯥ, ꯔꯨꯛꯁꯤꯅꯥ, ꯊꯥꯒꯠꯆꯔꯤ, ꯋꯥꯔꯤꯁꯦ ꯀꯤꯖꯩ꯫ ꯑꯂꯤꯒꯤ ꯋꯥꯔꯤꯁꯦꯅ ꯇꯥꯛꯄꯤꯔꯛꯑꯦ꯫ ꯁꯨꯁꯤꯝꯇꯤ ꯑꯣꯏꯅꯥꯝ, ꯊꯥꯒꯠꯆꯔꯤ꯫ ꯑꯌꯤꯡꯕꯤ ꯂꯥꯡꯕꯝ, ꯁꯥꯔ, ꯀꯤꯕꯨ ꯀꯤ ꯍꯤꯡꯗꯧꯕ꯫ ꯑꯆꯨꯝꯕꯅꯤ꯫ ꯃꯄꯨꯔꯣꯏꯕꯅ ꯐꯥꯎꯕ ꯅꯨꯄꯤ ꯍꯥꯠꯀꯠꯂꯛꯏꯕꯅꯤ ꯉꯁꯥꯏꯒꯤ꯫ ꯍꯣꯏ, ꯇꯁꯦꯡꯕꯗꯤ ꯃꯥꯕꯨ ꯅꯨꯡꯁꯤꯕꯗꯩꯅꯦ, ꯑꯗꯣ ꯅꯨꯡꯁꯤꯕꯗꯩ ꯑꯣꯏꯔꯒꯁꯨ ꯃꯥꯅ ꯗ꯭ꯔꯒ ꯆꯥꯁꯤꯜꯂꯛꯄ, ꯃꯥꯏ ꯅꯨꯄꯤꯗꯨꯅ ꯍꯦꯟꯅ ꯃꯤꯅ ꯄꯥꯝꯈ꯭ꯔꯦ ꯀꯥꯏꯅ ꯃꯥꯅ ꯇꯧꯔꯛꯏꯕ ꯊꯥꯡꯉꯛꯏꯕ ꯈꯣꯡꯊꯥꯡꯗꯣ ꯑꯐꯕꯅꯦꯅ ꯂꯧꯕ꯭ꯔꯥ? ꯑꯗꯣꯝꯗ ꯑꯣꯏꯕꯤꯔꯝꯃꯒꯗꯤ ꯀꯔꯝ ꯇꯧꯒꯅꯤ? Thank you so much, Biswajit Sharma. ꯇꯥꯃꯣ, ꯌꯥꯝ ꯅꯨꯡꯉꯥꯏꯖꯩ, ꯀ꯭ꯔꯥꯏꯝ ꯑꯞꯗꯦꯠ ꯑꯃ ꯇꯥꯛꯄꯤꯔꯛꯑꯦ꯫ Thank you so much. ꯊꯧꯔꯝꯁꯦ ꯍꯥꯟꯅꯗꯤ ꯑꯌꯥꯝꯕ ꯔꯦꯀꯣꯔꯠ ꯇꯧꯊꯣꯛꯑ ꯊꯥꯕꯒꯨꯝꯕ ꯑꯌꯥꯝꯕ ꯉꯥꯛꯇꯅꯤ, ꯑꯗꯨꯒ ꯍꯟꯗꯛꯀꯤꯁꯤꯗꯤ ꯂꯥꯏꯚ ꯉꯥꯛꯇꯅꯤ ꯑꯌꯥꯝꯕꯅ ꯊꯥꯖꯔꯤꯁꯦ, ꯑꯗꯨꯒ ꯂꯥꯏꯚ ꯑꯣꯏꯕꯅꯤꯅ꯫ So, thank you so much, ꯏꯅꯥꯎ ꯊꯣꯛꯆꯣꯝ, ꯉꯁꯤ ꯀ꯭ꯔꯥꯏꯝ ꯑꯞꯗꯦꯠ ꯐꯖꯩ ꯇꯥꯛꯄꯤꯔꯛꯑꯦ꯫ Thank you so much, ꯔꯟꯖꯤꯇꯥ ꯀꯩꯁꯥꯝ, ꯋꯥꯔꯤꯁꯦ ꯇꯥꯕꯗ ꯅꯨꯡꯉꯥꯏ ꯇꯥꯛꯄꯤꯔꯛꯑꯦ꯫ Thank you. ꯁ꯭ꯀ꯭ꯔꯤꯟꯗ ꯃꯆꯥ ꯃꯆꯥ ꯎꯠꯂꯤꯕꯁꯤꯅꯤ, ꯎꯠꯂꯤꯕꯁꯤ ꯑꯥꯂꯤ ꯑꯁꯦꯡꯕ ꯁꯛꯇꯝꯅꯤ, ꯑꯗꯨꯒ ꯃꯇꯩ ꯃꯅꯥꯎ ꯗꯥꯟꯁ ꯇꯧꯕ, ꯑꯗꯨꯒ ꯀꯟꯇꯦꯟꯠ ꯀ꯭ꯔꯤꯌꯦꯠ ꯇꯧꯕ, ꯃꯌꯥꯝ ꯄꯥꯝꯅꯕ ꯇꯧꯕ꯫ ꯑꯩꯈꯣꯏ ꯁꯤꯗꯁꯨ ꯌꯥꯝ ꯂꯩꯔꯦ, ꯃꯅꯤꯄꯨꯔꯗꯁꯨ ꯌꯨꯇ꯭ꯌꯨꯕꯔꯁꯤꯡ ꯃꯌꯥꯝ ꯑꯃ꯫ ꯃꯌꯥꯝꯅ ꯑꯗꯨꯝ ꯄꯥꯝꯗꯨꯅ ꯑꯗꯨꯝ ꯂꯥꯏꯛ ꯇꯧꯕ, ꯐꯖ ꯐꯖꯕ ꯑꯗꯨꯝ ꯌꯦꯡꯕ ꯅꯨꯡꯉꯥꯏꯕ ꯀꯌꯥꯁꯨ ꯂꯩ ꯍꯥꯏꯖꯔꯤꯕ꯫ ꯃꯇꯩ ꯃꯅꯥꯎ ꯑꯅꯤꯃꯛꯇꯨꯗ ꯑꯃꯅ ꯍꯦꯟꯅ ꯐꯥꯎꯈꯤꯕꯗ ꯑꯃꯅ ꯖꯦꯂꯁ ꯑꯣꯏꯔꯛꯄꯒꯤ ꯋꯥꯔꯤꯅꯤ, ꯌꯥꯝ ꯁꯦꯡꯅ ꯍꯥꯏꯔꯒꯗꯤ꯫ ꯊꯥꯒꯠꯆꯔꯤ ꯕꯤꯁ꯭ꯋꯖꯤꯠ ꯁꯔꯃ꯫ ꯑꯗꯨꯒ ꯕꯤꯃꯣꯂꯥ ꯀꯣꯟꯁꯝ ꯊꯥꯒꯠꯆꯔꯤ꯫ ꯁꯅꯥꯌꯥꯟꯕꯤ ꯊꯥꯒꯠꯆꯔꯤ, ꯅꯨꯄꯥꯗꯨ ꯊꯃꯣꯏ ꯄꯤꯛꯄ ꯃꯤꯅꯤ ꯍꯥꯏꯅꯤꯡꯉꯦꯅ ꯇꯥꯛꯄꯤꯔꯛꯑꯦ꯫ ꯌꯦꯁ꯫ ꯌꯥꯝ ꯅꯨꯡꯉꯥꯏꯖꯩ꯫ ꯍꯤꯟꯗꯤ ꯐꯤꯂꯝꯗꯁꯨ ꯑꯃ ꯑꯃꯤꯇꯥꯕ ꯕꯆꯟꯒ ꯖꯌꯥ ꯕꯥꯗꯨꯔꯤꯒ ꯀꯨꯝꯕ ꯑꯃ ꯑꯉꯥꯡ ꯑꯣꯏꯔꯤꯉꯩꯗ ꯑꯩꯈꯣꯏꯅ ꯌꯦꯡꯈꯤ, ꯏꯁꯩ ꯁꯛꯄꯗꯒꯤ ꯐꯥꯎꯒꯠꯂꯛꯄꯗꯒꯤ ꯇꯧꯕ ꯑꯃ ꯑꯉꯥꯡ ꯑꯣꯏꯔꯤꯉꯩꯗ ꯌꯦꯡꯈꯤꯕ ꯍꯥꯏꯇꯥꯔꯦ꯫ ꯑꯗꯨꯅ ꯏꯁꯩꯗꯅꯤ, ꯁꯤꯅ ꯇꯤꯛꯇꯣꯀꯔ ꯑꯃꯅ ꯁꯣꯁꯤꯌꯦꯜ ꯃꯦꯗꯤꯌꯥꯗ ꯐꯥꯎꯔꯛꯄꯒꯤ꯫ ꯁꯣ, ꯇꯥꯃꯣꯕꯤ ꯆꯤꯔꯣꯝ ꯊꯥꯒꯠꯆꯔꯤ, ꯋꯥꯔꯤ ꯑꯁꯤ ꯌꯥꯝꯅ ꯐꯖꯩ꯫ ꯑꯂꯤꯒꯤ ꯋꯥꯈꯜꯂꯣꯟ ꯑꯉꯛꯄꯅꯦꯅ ꯇꯥꯛꯄꯤꯔꯛꯏ꯫ ꯑꯗꯨꯒ ꯕꯣꯅꯤꯃꯥ ꯁꯦꯔꯥꯝ ꯊꯥꯒꯠꯆꯔꯤ꯫ ꯔꯠꯅꯥ ꯒꯨꯔꯨꯃꯌꯨꯝ ꯊꯥꯒꯠꯆꯔꯤ, ꯉꯥꯊꯦꯝ ꯃꯥꯔꯤꯌꯥ ꯊꯥꯒꯠꯆꯔꯤ, ꯍꯦꯃꯣꯂꯇꯥ ꯊꯥꯒꯠꯆꯔꯤ, ꯕꯤꯃꯣꯂꯥ ꯊꯥꯒꯠꯆꯔꯤ, ꯇ꯭ꯔꯦꯀꯔ ꯋꯥꯔꯤ ꯌꯥꯝꯅ ꯀꯤꯅ ꯇꯥꯛꯄꯤꯔꯛꯏ꯫ ꯅꯤꯁꯥꯅ ꯃꯤꯕꯨ ꯃꯥꯡꯍꯜꯂꯤꯅ ꯇꯥꯛꯄꯤꯔꯛꯏ ꯆꯥꯟ ꯈꯔꯤꯕꯝ꯫ Thank you so much, Shakespeare. Thank you, thank you. ꯇꯦꯟꯁꯤꯟꯖꯒꯦ, ꯑꯩ ꯋꯥꯔꯤ ꯌꯥꯝ ꯁꯥꯡꯅ ꯃꯌꯥꯝꯒꯤ ꯀꯣꯃꯦꯟ ꯄꯥꯖꯔꯔꯣꯏ꯫ ꯔꯥꯃꯦꯁ꯭ꯋꯔꯤ ꯍꯦꯃꯥꯝ, ꯊꯃꯣꯏ ꯑꯅꯤ ꯃꯥꯟꯅꯗꯕꯒꯤ ꯑꯁꯣꯏꯕꯅꯤ, ꯋꯥꯔꯤꯁꯦ ꯇꯥꯕꯗ ꯅꯨꯡꯉꯥꯏꯖꯩ ꯇꯥꯛꯄꯤꯔꯛꯑꯦ꯫ Thanks, diamond TV channel ꯇꯥꯛꯄꯤꯔꯛꯑꯦ꯫ ꯑꯗꯨꯒ ꯇꯥꯃꯣꯕꯤ ꯆꯤꯔꯣꯝ, ꯄꯨꯝꯅꯃꯛ ꯊꯥꯒꯠꯆꯔꯤ꯫ ꯈꯥꯏꯕꯝ ꯖꯣꯏꯃꯇꯤ ꯊꯥꯒꯠꯆꯔꯤ꯫ ꯍꯟꯅ ꯍꯟꯅ ꯁꯨꯃꯥꯏꯅ ꯂꯥꯏꯚꯇ ꯁꯟꯗꯣꯛꯂꯗꯤ ꯌꯥꯝꯅ ꯅꯨꯡꯉꯥꯏꯒꯅꯤ, ꯁꯥꯔꯒꯤ ꯑꯦꯛꯇꯤꯡ ꯃꯌꯥꯝꯗꯣꯅ꯫ ꯑꯁ, ꯇꯌꯥꯏꯗꯤ ꯁꯨꯃꯥꯏꯅ ꯂꯥꯏꯚ ꯁꯟꯗꯣꯛꯑꯗꯤ ꯂꯣꯏꯔꯦ꯫ ꯀꯞꯄꯁꯨ ꯌꯥꯎꯏ, ꯑꯗꯩ ꯄꯤ ꯇꯩꯊꯣꯛꯄ ꯑꯃꯨꯛ ꯌꯥꯎꯅꯤ꯫ ꯃꯤꯅ ꯊꯤꯅ ꯊꯤꯅ ꯉꯥꯡꯅꯔꯛꯀꯅꯤꯗ꯫ ꯑꯗꯨꯅ ꯈꯔ ꯈꯔ ꯁꯨꯃꯥꯏꯅ ꯑꯗꯨꯝ ꯇꯧꯖꯔꯛꯀꯦ ꯑꯇꯩ ꯑꯇꯩ ꯃꯇꯥꯡꯗ꯫ So thank you so much ꯉꯁꯤꯒꯤꯗꯃꯛꯇꯗꯤ꯫ ꯃꯇꯥꯡ ꯑꯁꯤꯗ ꯀ꯭ꯔꯥꯏꯝ ꯑꯞꯗꯦꯠ 132ꯁꯨꯕ ꯇꯥꯡꯀꯛ ꯇꯥꯕꯤꯔꯤꯕꯁꯤꯡ ꯍꯥꯟꯅ ꯊꯥꯒꯠꯆꯔꯤ꯫ ꯃꯌꯥꯝ ꯀꯣꯃꯦꯟ ꯑꯃꯃꯝꯇꯪ ꯄꯤꯕꯤꯔꯝꯃꯨ, ꯑꯗꯨꯒ ꯈꯔ ꯍꯦꯟꯅ ꯃꯤꯌꯥꯝꯗ ꯌꯧꯅꯅꯕꯒꯤꯗꯃꯛ, ꯑꯗꯨꯒ ꯔꯤꯀꯃꯦꯟ ꯇꯧꯅꯅꯕ꯫ ꯑꯗꯨ ꯃꯊꯪꯗ ꯑꯃꯨꯛ ꯋꯥꯔꯤ ꯑꯃ ꯄꯨꯔꯒ ꯂꯥꯛꯆꯒꯦ꯫ ꯉꯁꯤꯒꯤ ꯏꯟꯁꯄꯦꯛꯇꯔ ꯇꯌꯥꯏꯒꯤ ꯉꯔꯥꯡꯒꯤ ꯋꯥꯔꯤꯒꯤ ꯃꯈꯥ ꯍꯣꯔꯦꯟ ꯁꯣꯏꯗꯅ ꯇꯥꯃꯤꯟꯅꯁꯤ꯫ ꯄꯨꯝꯅꯃꯛꯄꯨ ꯖꯦꯝꯁ ꯁꯩꯒ꯭ꯔꯨꯖꯝꯅ ꯈꯨꯔꯨꯝꯖꯔꯤ꯫